ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯁꯤꯌꯥ ꯍꯥꯎꯕꯤꯖꯝ꯫ ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯌꯨꯛꯀꯤ ꯃꯇꯝꯅꯤ꯫ ꯂꯩꯁꯤꯗꯣ ꯂꯐꯣꯏ ꯂꯐꯥꯡ ꯑꯃ ꯄꯥꯏꯔꯒ ꯁꯦꯠ ꯁꯦꯠꯇꯨꯅ ꯀꯟꯅ ꯆꯥꯔꯤ꯫ ꯃꯃꯥꯅ ꯊꯕꯛ ꯇꯧꯅꯕ ꯍꯥꯏꯕꯁꯨ ꯇꯥꯔꯝꯗꯦ꯫ ꯃꯥꯒꯤ ꯆꯥꯐꯝ ꯊꯣꯛꯄ ꯑꯗꯨꯝ ꯆꯥꯗꯨꯅ ꯂꯩ꯫ ꯃꯆꯥꯒꯤ ꯃꯑꯣꯡ ꯑꯗꯨꯗ ꯃꯃꯥꯗꯣ ꯁꯥꯎꯗꯨꯅ ꯆꯩꯕ ꯍꯧꯔꯛꯂꯤ꯫ "ꯍꯥꯏ! ꯅꯪ ꯅꯠꯇꯕ꯭ꯔꯣ ꯑꯩꯅ ꯉꯁꯥꯏꯗꯒꯤ ꯊꯕꯛ ꯂꯣꯏꯁꯤꯟꯅꯕ ꯍꯥꯏꯔꯤꯕꯁꯦ? ꯅꯪꯒꯤꯁꯦ ꯑꯩꯕꯨ ꯎꯁꯤꯠꯇ꯭ꯔꯤꯕ ꯍꯥꯏꯕꯗꯨꯔꯣ? ꯆꯥꯎꯔꯦ ꯁꯥꯡꯂꯦꯅ ꯎꯁꯤꯠꯇꯕ ꯇꯧꯕꯗꯤ ꯌꯥꯔꯣꯏ꯫ ꯑꯩꯁꯦ ꯃꯤꯅ ꯏꯃꯤꯡ ꯇꯥꯕꯗ ꯃꯁꯥ ꯊꯛ ꯊꯛ ꯅꯤꯛꯂꯤꯕꯅꯤ꯫ ꯅꯪ ꯑꯃꯅ ꯑꯩꯒꯤ ꯋꯥ ꯏꯟꯗꯕ ꯅꯇꯤꯛ ꯅꯠꯇꯦꯀꯣ꯫ ꯑꯩꯅ ꯁꯥꯎꯔꯛꯇ꯭ꯔꯤꯉꯩ ꯊꯕꯛꯁꯦ ꯄ꯭ꯔꯞ ꯄ꯭ꯔꯞ ꯇꯧꯔꯨꯂꯣ꯫ ꯅꯠꯇ꯭ꯔꯗꯤ ꯑꯩꯒꯤ ꯃꯁꯤꯡ ꯑꯔꯥꯡꯕꯤꯗꯣ ꯇꯧꯔꯛꯂꯕꯗꯤ ꯅꯪ ꯉꯁꯤ ꯁꯣꯏꯗꯅ ꯀꯞꯂꯅꯤ꯫" ꯂꯩꯁꯤꯁꯨ ꯂꯐꯣꯏꯗꯣ ꯆꯥꯅ ꯆꯥꯅ ꯃꯃꯥꯒꯤ ꯄꯥꯎꯈꯨꯝ ꯄꯤꯔꯝꯃꯤ꯫ "ꯀꯩꯅꯣ ꯏꯃꯥ? ꯆꯥꯕ ꯊꯛꯄꯗ ꯌꯥꯝꯅ ꯌꯦꯡꯁꯤꯟꯕꯤꯔꯛꯀꯅꯨ꯫ ꯊꯕꯛꯇꯣ ꯇꯧꯔꯣꯏ ꯍꯥꯏꯕ ꯅꯠꯇꯦ, ꯇꯧꯅꯤ꯫ ꯉꯥꯛ ꯆꯥꯕꯁꯤꯗ ꯏꯃꯥꯅ ꯑꯁꯨꯛ ꯌꯥꯝ ꯌꯦꯠꯂꯤꯁꯤ ꯀꯩꯒꯤꯅꯣꯕ? ꯑꯩꯅ ꯏꯃꯥꯒꯤ ꯁꯥꯎꯅꯕ ꯀꯔꯤ ꯇꯧꯈ꯭ꯔꯒꯦ ꯍꯥꯏꯕꯅꯤꯗ꯫ ꯅꯣꯡ ꯍꯦꯛ ꯉꯥꯟꯕꯗꯒꯤ ꯑꯩ ꯄꯥꯟꯅꯕꯗ ꯏꯃꯥꯒꯤ ꯊꯕꯛ ꯑꯃ ꯑꯣꯏꯔꯕꯅꯦ꯫ ꯃꯤꯗꯧꯅ ꯃꯆꯥ ꯋꯥꯔꯛꯄ ꯑꯗꯨꯃꯥꯏꯅ ꯋꯥꯔꯛꯀꯦꯗꯤ ꯍꯥꯏꯗꯦ꯫ ꯑꯩꯅ ꯉꯥꯛꯇꯪ ꯐꯝꯕ ꯎꯕꯒ ꯊꯕꯛ ꯇꯧꯗ꯭ꯔꯦ, ꯐꯝꯗꯅ ꯂꯩꯔꯦꯅ ꯍꯦꯛꯇ ꯂꯋꯥꯏ ꯂꯨꯇꯣꯟꯗꯒꯤ ꯂꯥꯛꯊꯕꯁꯤꯕꯨ ꯀꯔꯤꯅꯣ ꯍꯥꯏꯕꯅꯤꯗ꯫ ꯃꯤꯒꯤ ꯃꯥꯡꯗꯅꯦ ꯑꯩ ꯌꯥꯝꯅ ꯏꯀꯥꯏꯀꯣ꯫ ꯃꯤꯅ ꯆꯦꯞꯊ ꯆꯦꯞꯊ ꯌꯦꯡꯂꯒ ꯑꯩꯈꯣꯏꯒꯤ ꯋꯥꯔꯤ ꯁꯥꯔꯒ ꯍꯔꯥꯎꯅꯔꯦ꯫ ꯃꯣꯏ ꯃꯃꯥ ꯃꯆꯥꯁꯦ ꯁꯨꯃꯥꯏꯅ ꯇꯧꯕ ꯑꯣꯏꯔꯦꯅ ꯍꯦꯛꯇ ꯍꯥꯏꯅꯈꯤꯗꯣꯏꯅꯤ꯫ ꯏꯃꯥꯒꯤ ꯇꯧꯗꯧꯕ ꯊꯕꯛꯇꯣ ꯑꯗꯨꯝ ꯇꯧ꯫ ꯑꯩꯁꯨ ꯏꯁꯥꯅ ꯈꯪꯅ ꯑꯗꯨꯝ ꯇꯧꯖꯒꯦ꯫ ꯉꯥꯏꯍꯥꯛ ꯂꯩꯇ ꯈꯠꯅꯕꯗꯣ ꯑꯩꯗꯤ ꯌꯥꯝ ꯄꯥꯝꯖꯗꯦ꯫" ꯃꯆꯥꯅ ꯑꯆꯨꯝꯕ ꯁꯥꯔꯒ ꯃꯉꯣꯟꯗ ꯑꯣꯟꯁꯤꯟꯗꯨꯅ ꯉꯥꯡꯂꯤꯕ ꯃꯑꯣꯡ ꯑꯗꯨꯗ ꯃꯃꯥ ꯑꯣꯏꯕꯤ ꯑꯗꯨꯗꯤ ꯌꯥꯝꯅ ꯁꯥꯎꯔꯝꯃꯤ꯫ ꯃꯥꯒꯤ ꯍꯧꯅꯕꯤ ꯆꯤꯟꯗꯒꯤ ꯈꯨꯠꯅ ꯍꯥꯟꯕꯤꯗꯣ ꯍꯦꯛꯇ ꯇꯧꯔꯛꯂꯦ꯫ ꯂꯩꯁꯤꯒꯤ ꯃꯇꯝꯕꯥꯛꯇ ꯂꯩꯔꯤꯕ ꯂꯐꯣꯏ ꯂꯐꯥꯡꯗꯣ ꯇꯥꯞ ꯍꯦꯛꯇ ꯂꯧꯔꯒ ꯁꯨꯃꯥꯡꯗ ꯂꯪꯊꯣꯛꯈꯤ꯫ ꯃꯃꯥꯒꯤ ꯈꯪꯍꯧꯗꯅ ꯇꯧꯔꯛꯂꯤꯕ ꯃꯑꯣꯡ ꯑꯁꯤꯗ ꯂꯐꯣꯏ ꯆꯥꯔꯝꯕꯤ ꯂꯩꯁꯤꯗꯤ ꯃꯃꯤꯠ ꯃꯅꯥꯗꯣ ꯆꯞ ꯌꯨꯡꯗꯨꯅ ꯂꯩꯈ꯭ꯔꯦ꯫ "ꯐꯔꯦꯗꯅ ꯁꯤ ꯑꯣꯏꯔꯗꯤ, ꯆꯥꯔꯅꯦꯕ ꯌꯥꯝꯅ꯫ ꯑꯩꯅ ꯉꯁꯥꯏꯗꯒꯤ ꯁꯤ ꯊꯣꯛꯇꯅꯕ ꯍꯥꯏꯕ ꯅꯠꯇ꯭ꯔꯣ? ꯅꯆꯤꯟꯗꯣ ꯌꯥꯝ ꯈꯨꯝꯈꯣꯕ, ꯍꯧꯖꯤꯛꯇꯤ ꯀꯔꯤ ꯁꯥꯔꯦ? ꯍꯥ? ꯆꯥꯅꯤꯡꯂꯤꯕ꯭ꯔꯥ ꯂꯐꯣꯏꯗꯣ? ꯃꯤꯅ ꯅꯣꯛꯅꯕꯗ ꯂꯣꯏꯔꯦꯅꯦꯍꯦ꯫ ꯏꯃꯥꯏꯁꯦ ꯊꯥꯡꯒꯠꯇꯅ ꯆꯠꯄ ꯉꯝꯗ꯭ꯔꯦ꯫ ꯆꯥꯔꯤꯕ ꯃꯌꯥꯝꯗꯨꯒ ꯀꯪꯂꯤꯕ ꯅꯌꯥꯡꯗꯨꯒ ꯆꯥꯟꯅꯗ꯭ꯔꯦꯅꯦ꯫ ꯆꯥꯒꯟꯕ ꯌꯥꯡꯒꯪꯕ ꯍꯥꯏꯕꯗꯣ ꯅꯪꯉꯣꯟꯗ ꯊꯣꯛꯂꯤꯅꯦ꯫ ꯎꯔꯤ ꯃꯈꯩ ꯄꯪꯆꯥꯗ ꯆꯥꯔꯕꯅꯤꯅ ꯌꯨꯝꯗ ꯀꯩꯅꯣꯝꯃꯇ ꯂꯩꯕ ꯌꯥꯗ꯭ꯔꯦ꯫ ꯅꯨꯃꯤꯠ ꯅꯤꯅꯤ ꯆꯠꯇꯧꯕ ꯄꯣꯠ ꯃꯌꯥꯝ ꯑꯃ ꯅꯪꯅ ꯃꯤꯀꯨꯞꯇ ꯂꯣꯏꯁꯤꯜꯂꯕꯅꯤꯅ ꯃꯗꯨ ꯑꯃꯨꯛ ꯂꯩꯕꯗ ꯊꯥꯗꯔꯤꯕ ꯁꯦꯜꯁꯤ ꯌꯥꯝꯈ꯭ꯔꯦ꯫ ꯁꯦꯜ ꯇꯥꯟꯗꯕ ꯅꯪꯅ ꯑꯋꯥꯕ ꯈꯪꯕ ꯅꯠꯇꯦꯅꯦ꯫ ꯃꯤꯒꯤ ꯃꯆꯥꯅ ꯅꯣꯡꯃꯒꯤ ꯀꯗꯥꯏꯗ ꯀꯔꯤ ꯁꯨꯕ ꯌꯥꯏ ꯍꯥꯏꯗꯅ ꯌꯦꯡꯉꯤ꯫ ꯅꯪꯅ ꯊꯕꯛ ꯇꯧꯅꯤꯁꯨ ꯈꯪꯗꯦ, ꯁꯦꯜ ꯇꯥꯅꯤꯁꯨ ꯈꯪꯗꯦ꯫ ꯀꯗꯥꯏꯗ ꯀꯔꯤ ꯆꯥꯕ ꯌꯥꯕ ꯂꯩ ꯍꯥꯏꯗꯅ ꯀꯣꯏꯊꯤ ꯊꯤꯔꯒ ꯆꯥꯅꯕ ꯍꯣꯠꯅꯩ꯫ ꯏꯃꯥꯏꯁꯤ ꯊꯥꯡꯒꯠꯇꯅ ꯆꯠꯄ ꯉꯝꯗ꯭ꯔꯦ꯫ ꯃꯤꯅ ꯅꯆꯥꯗꯣ ꯂꯥꯎꯕ ꯃꯄꯥꯟ ꯊꯣꯛꯂꯦ ꯍꯥꯏꯔꯦꯅꯦ꯫ ꯅꯪꯅꯕꯨ ꯌꯨꯝꯗꯒꯤ ꯃꯄꯥꯟ ꯊꯣꯛꯈ꯭ꯔꯕ ꯀꯩꯅꯣꯝꯃꯗꯤ ꯁꯣꯏꯗ꯭ꯔꯦ꯫ ꯃꯤꯒꯤ ꯑꯉꯥꯡ ꯑꯄꯤꯛꯄꯗꯒꯤ ꯉꯥꯃꯣ ꯈꯔ ꯃꯨꯜꯂꯒ ꯆꯥꯔꯝ, ꯃꯤꯒ ꯈꯔ ꯈꯠꯅ, ꯑꯁꯤꯒꯨꯝꯕ ꯃꯤꯒꯤ ꯃꯤꯋꯥ ꯃꯤꯆꯩ ꯃꯌꯥꯝꯁꯦ ꯀꯌꯥꯝ ꯀꯨꯏꯅꯅꯣꯕ ꯑꯩꯅ ꯇꯥꯗꯧꯔꯤꯕ ꯑꯁꯤꯕꯣ? ꯏꯆꯥ ꯑꯃꯒꯤ ꯍꯥꯛꯇꯛꯇ ꯅꯣꯔꯣꯛ ꯇꯥꯏ, ꯏꯆꯥ ꯑꯃꯒꯤ ꯍꯥꯛꯇꯛꯇ ꯁꯔꯒ ꯐꯪꯉꯦ ꯍꯥꯏꯕꯗꯣ ꯑꯩꯒꯤꯗꯤ ꯀꯗꯥꯏꯅꯣ? ꯃꯃꯥꯅ ꯄꯦꯟꯗꯅ ꯉꯥꯡꯂꯤꯕ ꯃꯌꯥꯝꯗꯣ ꯃꯅꯥꯗ ꯑꯃꯠꯇ ꯍꯥꯞꯇ ꯃꯥꯒꯤ ꯊꯣꯛꯄ ꯑꯃ ꯈꯨꯝꯂꯛꯏ꯫ ꯍꯣ, ꯅꯆꯥ ꯄꯣꯛꯂꯗꯤ ꯅꯆꯥꯒꯤ ꯑꯄꯥꯝ ꯄꯥꯝꯗ ꯈꯔꯁꯨ ꯈꯪꯉꯣ꯫ ꯏꯃꯥꯗꯤ ꯃꯤꯗꯧꯅ ꯇꯧꯗꯦꯗꯣ꯫ ꯑꯩꯅ ꯀꯩꯅꯣꯝ ꯇꯧꯕ ꯈꯨꯗꯤꯡꯒꯤ ꯌꯦꯡꯁꯤꯜꯂꯕꯅꯤꯅ ꯊꯕꯛ ꯑꯃꯠꯇ ꯇꯧꯕꯗ ꯅꯤꯡꯊꯤꯅ ꯇꯧꯕ ꯉꯝꯗ꯭ꯔꯦ ꯑꯩꯁꯨ꯫ ꯆꯩꯔꯛꯀꯅꯤ, ꯉꯥꯡꯂꯛꯀꯅꯤ ꯈꯟꯕꯗ ꯑꯋꯥꯕ ꯑꯃ ꯑꯣꯏꯔꯦ꯫ ꯁꯨꯝꯕ ꯑꯁꯣꯏꯕ ꯃꯌꯥꯝꯁꯦ ꯏꯃꯥꯗꯤ ꯑꯝꯇ ꯈꯪꯖꯔꯝꯃꯣꯏ꯫ ꯏꯃꯥꯅ ꯁꯣꯏꯍꯟꯕ ꯉꯥꯛꯇꯅꯦ, ꯑꯩꯉꯣꯟꯗ ꯄꯪꯇꯥꯏꯁꯨ ꯇꯥꯏꯅꯔꯛꯀꯅꯨ꯫ ꯑꯩꯅ ꯁꯥꯎꯔꯦꯅ ꯁꯨꯝ ꯇꯨꯃꯤꯟ ꯂꯩꯁꯤꯟꯕꯁꯤꯗ ꯏꯃꯥꯁꯨ ꯌꯥꯔꯅꯤ ꯃꯇꯤꯛ ꯄꯪꯍꯥꯏ ꯍꯥꯏꯕꯤꯅꯣ꯫ ꯄꯥꯕꯅ ꯇꯥꯔꯒ ꯑꯩꯅ ꯏꯃꯥꯒꯤ ꯃꯇꯦꯡ ꯄꯥꯡꯗꯕ ꯑꯣꯏꯅ ꯑꯃꯨꯛ ꯎꯕꯤꯈꯤꯅꯤ꯫ ꯑꯩꯁꯨ ꯌꯥꯝ ꯋꯥꯅꯅꯤ ꯍꯣꯠꯅꯔꯤꯕ ꯃꯌꯥꯝꯁꯦ꯫ ꯀꯩꯗ ꯁꯣꯏꯈꯤꯅꯤ ꯈꯜꯂꯒꯅꯦ ꯊꯕꯛ ꯇꯧꯔꯤ ꯃꯌꯥꯝꯁꯦ꯫ ꯏꯃꯥꯒꯤ ꯃꯇꯦꯡ ꯄꯥꯡꯅꯕꯅꯦ ꯑꯩꯅ ꯐꯤ ꯁꯥꯗꯅ ꯇꯧꯔꯤꯕ ꯃꯌꯥꯝꯁꯦ꯫ ꯃꯁꯤ ꯃꯌꯥꯝꯁꯦ ꯑꯃꯠꯇ ꯎꯗꯕꯤ ꯏꯃꯥꯒꯤ ꯍꯧꯅꯕꯤ ꯆꯕꯦꯡ ꯆꯕꯦꯡ ꯉꯥꯡꯕꯗꯨꯗꯤ ꯑꯩꯉꯣꯟꯗꯗꯤ ꯌꯥꯔꯣꯏ꯫ ꯏꯃꯥꯅ ꯄꯥꯕꯗ ꯌꯥꯔꯅꯦꯅ ꯆꯩꯕꯗꯣ ꯑꯩꯉꯣꯟꯗꯗꯤ ꯑꯣꯏꯊꯣꯛꯇꯕꯅꯦ꯫ ꯃꯃꯥꯗꯣ ꯃꯆꯥꯒꯤ ꯋꯥꯍꯩ ꯑꯗꯨꯗ ꯃꯊꯕꯥꯛ ꯌꯩꯗꯨꯅ ꯋꯥ ꯉꯥꯡꯂꯛꯏ꯫ ꯍꯔꯦ ꯍꯔꯦ, ꯀꯌꯥꯗ ꯉꯝꯂꯤꯕ ꯑꯉꯥꯡꯅꯣꯅꯦ? ꯅꯪꯕꯨ ꯀꯔꯝ ꯀꯥꯟꯗ ꯐꯤ ꯁꯥꯒꯦ, ꯍꯥ? ꯐꯤ ꯁꯥꯗꯧꯔꯤꯕꯅꯤ ꯍꯥꯏꯗꯅ ꯐꯤ ꯍꯧꯔꯒ ꯅꯝꯁꯤꯜꯂꯒ ꯊꯝꯂꯤꯕꯁꯦ ꯀꯌꯥꯝ ꯀꯨꯏꯔꯒꯦ? ꯅꯪꯒꯤ ꯇꯨꯡꯗ ꯐꯤ ꯍꯧꯕ ꯃꯌꯥꯝ ꯑꯃꯗꯤ ꯐꯤ ꯁꯥꯕ ꯂꯣꯏꯗꯅ ꯐꯤꯍꯧ ꯑꯍꯨꯝ ꯃꯔꯤꯕꯨ ꯁꯨꯅꯈ꯭ꯔꯦꯅꯦ꯫ ꯅꯣꯡ ꯍꯦꯛ ꯉꯥꯟꯕꯗꯒꯤ ꯈꯔ ꯆꯥ ꯈꯔ ꯇꯨꯝ ꯇꯧꯗꯅ ꯂꯩꯕ ꯅꯪꯅ ꯊꯕꯛ ꯌꯥꯝ ꯁꯨꯖꯕꯤ, ꯁꯦꯜ ꯌꯥꯝ ꯇꯥꯟꯕꯤ, ꯍꯥ? ꯃꯄꯥ ꯃꯃꯥꯒꯤ ꯃꯇꯦꯡ ꯄꯥꯡꯕꯤ ꯑꯃꯨꯛ ꯁꯥꯔꯤꯕꯅꯤꯅꯦ꯫ ꯃꯤꯒꯤ ꯃꯥꯡꯗ ꯑꯗꯨꯒꯤ ꯋꯥꯗꯣ ꯍꯥꯏꯔꯨꯅꯨ꯫ ꯑꯈꯪꯕ ꯃꯤꯅ ꯇꯥꯈ꯭ꯔꯒ ꯑꯃꯨꯛ ꯅꯣꯛꯅꯕꯤꯅꯤꯀꯣ꯫ ꯀꯩꯅꯣꯗ ꯏꯃꯥꯅ ꯍꯥꯏꯗꯨꯕꯣ? ꯑꯩꯁꯦ ꯏꯃꯥꯒꯤ ꯃꯇꯦꯡ ꯁꯨꯡꯄꯥꯡ ꯄꯥꯡꯗꯕ꯭ꯔꯥ ꯍꯥꯏꯗꯨꯕꯣ? ꯑꯩꯅ ꯀꯣꯟ ꯐꯦꯡꯗꯅ, ꯆꯥꯛ ꯊꯣꯡꯗꯅ ꯇꯧꯔꯤꯕ ꯃꯌꯥꯝꯁꯦ ꯊꯕꯛ ꯅꯠꯇ꯭ꯔꯕꯗꯤ ꯆꯩꯒꯥꯏ ꯆꯣꯡꯕꯤ ꯁꯥꯟꯅꯕꯅꯤ ꯍꯥꯏꯗꯧꯔꯤꯕꯣ? ꯃꯤꯒꯤ ꯃꯃꯥꯗꯤ ꯃꯆꯥꯁꯦ ꯊꯥꯒꯠꯇꯣꯏꯗ ꯇꯧꯋꯦ꯫ ꯅꯪꯗꯤꯅꯦ, ꯌꯨꯝꯗꯁꯨ ꯉꯥꯏ, ꯃꯄꯥꯟ ꯊꯣꯛꯈ꯭ꯔꯁꯨ ꯉꯥꯏ, ꯑꯩꯁꯦ ꯐꯅ ꯑꯃꯠꯇ ꯍꯥꯏꯕꯤꯔꯝꯃꯣꯏꯌꯦ ꯈꯪꯉꯦꯕ꯫ ꯃꯤꯒꯤꯗꯤ ꯃꯆꯥ ꯅꯤꯉꯣꯜ ꯋꯥꯈꯤꯅꯤ ꯍꯥꯏꯗꯅ ꯊꯕꯛꯀ ꯃꯅꯥ ꯑꯃꯠꯇ ꯁꯨꯍꯟꯕ ꯅꯠꯇꯦꯕ꯫ ꯑꯩꯈꯣꯏꯒꯤꯗꯤ ꯎꯀꯥꯏ ꯇꯛꯄꯁꯤ ꯃꯉꯥꯏꯔꯦ꯫ ꯃꯅꯦꯝꯅ ꯃꯃꯧ ꯑꯣꯠꯂꯒ ꯋꯥꯍꯜꯂꯒ ꯍꯔꯥꯎꯖꯕꯗꯣ ꯏꯃꯥꯗ ꯊꯣꯛꯂꯦ꯫ ꯑꯩꯅ ꯑꯁꯨꯛ ꯋꯥꯅ ꯂꯩꯔꯤꯕꯁꯦ ꯀꯅꯥꯅꯁꯨ ꯈꯪꯕꯤꯕ ꯅꯠꯇꯦ꯫ ꯃꯤꯗꯧꯅ ꯏꯅꯤꯡ ꯏꯈꯥ ꯇꯝꯅ ꯂꯩꯕꯁꯨ ꯐꯪꯗꯕ ꯑꯁꯤꯕꯨ ꯀꯔꯤ ꯃꯆꯠꯅꯣ? ꯑꯩꯁꯤꯕꯨ ꯀꯩꯁꯨꯝꯁꯪꯗ ꯕꯣꯟꯗꯤ ꯑꯣꯏꯅ ꯊꯝꯕꯒ ꯆꯞ ꯃꯥꯟꯅꯩ ꯏꯃꯥꯅ ꯇꯧꯕꯤꯔꯤꯁꯦ꯫ ꯁꯤꯗꯕꯨ ꯑꯩꯅ ꯀꯔꯤ ꯅꯨꯡꯉꯥꯏꯗꯧꯔꯤꯒꯦ ꯍꯥꯏꯕꯅꯤꯗ꯫ ꯑꯁꯤ ꯍꯥꯏꯔꯒ ꯀꯞꯅꯤꯡꯏ ꯈꯪꯗꯦ, ꯀꯞꯅꯤꯡꯗꯦ ꯈꯪꯗꯦ, ꯃꯈꯣꯜ ꯍꯧꯅ ꯍꯦꯛꯇ ꯀꯞꯄ ꯍꯧꯔꯝꯃꯤ꯫ ꯂꯩꯁꯤꯒꯤ ꯃꯇꯧꯗꯨꯗ ꯃꯦꯝꯃꯗꯤ ꯑꯆꯥꯛꯄ ꯃꯩꯗ ꯘꯤ ꯍꯩꯖꯤꯟꯕꯒ ꯆꯞ ꯃꯥꯟꯅꯈ꯭ꯔꯦ꯫ ꯃꯥꯅꯗꯤ ꯃꯆꯥꯁꯦ ꯃꯥꯅ ꯉꯥꯡꯕꯗ ꯇꯨꯃꯤꯟ ꯂꯩꯈꯤꯅꯤ ꯈꯜꯂꯨꯕꯅꯤ, ꯑꯗꯨꯕꯨ ꯃꯆꯥꯅ ꯑꯣꯟꯈꯠꯂꯒ ꯃꯉꯣꯟꯗ ꯑꯣꯏꯅ ꯑꯔꯥꯟꯕ ꯁꯤꯔꯛꯄꯗꯨꯗꯗꯤ ꯍꯥꯟꯅ ꯁꯥꯎꯔꯝꯕꯗꯒꯤ ꯑꯃꯨꯛꯀ ꯍꯦꯟꯅ ꯁꯥꯎꯈ꯭ꯔꯦ꯫ ꯀꯞꯂꯤꯕ ꯃꯆꯥꯒꯤ ꯅꯥꯛꯇ ꯆꯪꯁꯤꯟꯗꯨꯅ ꯂꯩꯁꯤꯕꯨ ꯃꯁꯝ ꯄꯥꯏꯗꯨꯅ ꯁꯨꯃꯥꯡꯗ ꯍꯦꯛꯇ ꯆꯤꯡꯊꯔꯝꯃꯤ꯫ ꯑꯗꯨꯝ ꯇꯧꯔꯛꯀꯅꯤ ꯈꯪꯗꯕꯅ ꯂꯩꯁꯤꯗꯤ ꯃꯁꯥꯗꯣ ꯉꯥꯛꯄ ꯉꯝꯍꯧꯗ ꯂꯩꯃꯥꯏꯗ ꯎꯞꯇꯨꯅ ꯇꯨꯁꯤꯜꯂꯤ꯫ "ꯅꯪꯒꯨꯝꯕ ꯑꯉꯥꯡꯅꯁꯨ ꯑꯩꯒꯤ ꯆꯤꯟꯊꯛꯇ ꯈꯨꯝꯕ ꯌꯥꯕ꯭ꯔꯥ? ꯈꯪꯅꯦꯕ ꯉꯁꯤꯗꯤ꯫ ꯃꯦꯝ ꯑꯩꯒꯤ ꯏꯒꯨꯟ ꯆꯞ ꯆꯥꯅ ꯈꯪꯍꯟꯕ ꯇꯥꯔꯦ ꯅꯪ꯫" ꯂꯩꯁꯤꯁꯨ ꯁꯠ ꯍꯧꯒꯠꯇꯨꯅ ꯃꯃꯥꯒꯤ ꯈꯨꯠꯇꯒꯤ ꯅꯥꯟꯊꯣꯛꯅꯕ ꯍꯣꯠꯅꯔꯛꯂꯦ꯫ ꯃꯃꯥꯒꯤ ꯃꯆꯤꯡꯗꯣ ꯃꯥꯁꯨ ꯈꯔ ꯃꯈꯩꯗꯤ ꯈꯪꯏ, ꯑꯗꯨꯅ ꯃꯄꯥꯕꯨ ꯀꯧꯕ ꯍꯧꯔꯛꯂꯦ꯫ "ꯑꯍꯣ ꯄꯥꯕ, ꯀꯗꯥꯏꯗ ꯂꯩꯒꯦ? ꯅꯆꯥꯕꯨ ꯑꯃꯨꯛꯇ ꯀꯟꯕꯤꯌꯣ꯫ ꯏꯃꯥ ꯍꯤꯡꯆꯥꯕꯤꯁꯦ ꯑꯩꯉꯣꯟꯗ ꯑꯣꯟꯁꯤꯟ ꯑꯣꯟꯁꯤꯟꯗꯅ ꯆꯤꯛꯂꯒ ꯂꯩꯔꯦ꯫ ꯅꯆꯥꯒꯤ ꯊꯋꯥꯏꯁꯦ ꯅꯪꯒꯤ ꯅꯨꯄꯤ ꯍꯤꯡꯆꯥꯕꯤꯁꯤꯅ ꯂꯧꯈꯤꯕ ꯇꯥꯔꯦ꯫ ꯅꯆꯥꯕꯨ ꯅꯨꯡꯁꯤꯕꯒ ꯑꯃꯠꯇ ꯐꯥꯎꯍꯧꯗ꯭ꯔꯕꯣ?" ꯂꯩꯁꯤꯅ ꯂꯥꯎ ꯂꯥꯎꯗꯨꯅ ꯃꯅꯤꯡꯗ ꯆꯦꯟꯈꯤꯕꯗꯣ ꯃꯦꯝꯃꯁꯨ ꯇꯥꯟꯅꯔꯛꯂꯝꯃꯤ꯫ ꯀꯨꯜ ꯑꯗꯨ ꯍꯤꯡꯈꯣꯜ ꯁꯨꯗꯨꯅ ꯂꯩꯔꯝꯕꯅꯤ꯫ ꯃꯃꯥ ꯃꯆꯥ ꯑꯅꯤꯅ ꯇꯨꯡ ꯊꯥ ꯃꯥꯡ ꯊꯥ ꯊꯥꯗꯨꯅ ꯆꯦꯜꯂꯛꯂꯤꯕ ꯃꯑꯣꯡꯗꯨ ꯎꯕꯗ ꯑꯗꯨꯝ ꯈꯪꯕ ꯉꯝꯂꯦ꯫ ꯑꯗꯨꯅ ꯃꯥꯁꯨ ꯂꯥꯎꯗꯨꯅ ꯑꯅꯤꯗꯨꯕꯨ ꯆꯩꯔꯛꯏ꯫ "ꯀꯔꯤ ꯑꯃꯨꯛ ꯇꯧꯔꯦ ꯉꯁꯤꯅ? ꯅꯣꯏ ꯑꯅꯤꯒ ꯂꯩꯃꯤꯟꯅꯕꯁꯦ ꯑꯩ ꯉꯥꯎꯗꯧꯔꯦꯀꯣ꯫ ꯃꯤꯒꯤ ꯃꯥꯡꯗ ꯏꯃꯥꯏꯁꯨ ꯎꯠꯄ ꯉꯝꯗ꯭ꯔꯦꯅꯦ꯫ ꯅꯣꯡꯃ ꯀꯥꯡꯗꯤ ꯈꯠꯅꯕꯒ ꯂꯥꯎꯅꯕꯒ, ꯃꯧ ꯃꯁꯦꯜ ꯌꯥꯅꯗꯕꯒꯤ ꯈꯠꯅꯕꯗꯣ ꯃꯉꯥꯏꯔꯦ ꯅꯃꯥ ꯅꯆꯥꯅ ꯇꯧꯔꯤꯕ꯫ ꯑꯩꯅ ꯅꯣꯡꯃ ꯁꯥꯎꯔꯛꯄ ꯅꯨꯃꯤꯠꯇ ꯃꯃꯥꯁꯨ ꯃꯆꯥꯁꯨ ꯁꯣꯏꯔꯣꯏꯕ꯫ ꯑꯩꯒꯤ ꯂꯤꯆꯩꯗꯨꯅ ꯑꯃꯨꯛ ꯑꯃꯨꯛꯇꯪ ꯁꯥꯟꯊꯕꯗꯅꯦ, ꯋꯥꯈꯜꯗꯨ ꯄꯣꯞ ꯄꯣꯞ ꯇꯥꯒꯦꯅ ꯍꯧꯔꯤꯌꯦ꯫ ꯊꯕꯛ ꯉꯥꯛꯇ ꯁꯨꯒꯦꯅ ꯇꯧꯕꯁꯦ ꯅꯣꯏ ꯑꯅꯤꯅ ꯑꯃꯨꯛ ꯌꯦꯠ ꯇꯧꯔꯦꯕ꯫" ꯃꯄꯥꯅ ꯉꯥꯡꯂꯤꯕꯗꯨ ꯇꯥꯗꯦ ꯂꯩꯁꯤꯗꯤ꯫ ꯃꯄꯥꯒꯤ ꯅꯥꯛꯇ ꯄꯥꯏꯈꯩ ꯆꯦꯟꯁꯤꯜꯂꯛꯂꯒ ꯇꯨꯡꯗ ꯂꯣꯠꯇꯨꯅ ꯂꯩꯈ꯭ꯔꯦ꯫ ꯃꯦꯝꯃꯁꯨ ꯃꯄꯨꯔꯣꯏꯕꯒꯤ ꯇꯨꯡꯗ ꯂꯣꯠꯂꯤꯕꯤ ꯃꯆꯥꯕꯨ ꯆꯤꯡꯊꯣꯛꯅꯕ ꯍꯣꯠꯅꯔꯤ꯫ ꯃꯌꯥꯏꯗ ꯂꯩꯕ ꯀꯨꯜꯂꯗꯤ ꯃꯁꯥꯗꯣ ꯂꯩꯐꯝ ꯈꯪꯗ꯭ꯔꯦ꯫ ꯑꯃꯅ ꯑꯃꯨꯛ ꯆꯤꯡ, ꯑꯃꯅ ꯑꯃꯨꯛ ꯆꯤꯡ ꯇꯧꯕꯗ ꯃꯁꯥꯗꯣ ꯐꯦꯔꯦ ꯐꯦꯔꯦ ꯍꯥꯏꯔꯦ꯫ ꯑꯅꯤꯗꯨꯒꯤ ꯃꯑꯣꯡꯗꯨꯅ ꯁꯥꯎꯅ ꯑꯃꯨꯛꯇꯪ ꯂꯥꯎꯏ꯫ ꯃꯨꯛꯅꯔꯝꯕ ꯑꯅꯤꯗꯨꯁꯨ ꯈꯪꯄ꯭ꯔꯦꯛ ꯈꯪꯗꯨꯅ ꯆꯞ ꯆꯞ ꯂꯦꯞꯄꯤ꯫ "ꯊꯣꯛꯈ꯭ꯔꯣ ꯆꯠꯂꯣ! ꯅꯁꯛꯁꯤꯡꯗꯣ ꯑꯃꯠꯇ ꯌꯦꯡꯅꯤꯡꯗꯦ꯫ ꯉꯥꯛꯇ ꯋꯥꯏ ꯁꯪꯅ ꯂꯩꯒꯦ꯫ ꯅꯣꯏ ꯑꯅꯤꯒꯤ ꯇꯧꯒꯗꯕ ꯅꯊꯧꯗꯣ ꯇꯧꯔꯒ ꯂꯩꯔꯨꯆꯣ ꯆꯠꯂꯣ꯫ ꯍꯣꯔꯦꯟ ꯆꯥꯛꯀ ꯂꯣꯏꯔꯦ ꯍꯥꯏꯔꯕ ꯀꯥꯟꯗ ꯀꯧꯔꯛꯑꯣ꯫" "ꯄꯥꯕ, ꯀꯩꯅꯣ ꯑꯩꯉꯣꯟꯗ ꯑꯃꯨꯛ ꯆꯩꯗꯨꯕꯣ? ꯅꯣꯏ ꯅꯨꯄꯤꯁꯤꯅ ꯉꯁꯥꯏꯗꯒꯤ ꯑꯩꯉꯣꯟꯗ ꯉꯥꯡꯂꯤꯕ ꯆꯩꯔꯤꯕ ꯃꯌꯥꯝꯁꯦ ꯀꯩꯝꯇ ꯈꯪꯗ꯭ꯔꯕꯅꯤꯅ ꯑꯩꯉꯣꯟꯗ ꯂꯣꯏꯅ ꯇꯥꯏꯅꯔꯣ꯫ ꯁꯝꯕꯨ ꯐꯣꯏꯕꯋꯣ, ꯈꯧꯔꯤꯕꯨ ꯃꯦꯠꯄꯋꯣ ꯇꯧꯔꯒ ꯑꯩ ꯍꯥꯠꯅꯕ ꯇꯧꯔꯤꯁꯦ ꯄꯥꯕꯗꯤ ꯀꯩꯝꯇ ꯈꯪꯗ꯭ꯔꯕꯅꯤ꯫ ꯅꯣꯏ ꯑꯅꯤ ꯃꯤꯆꯪ ꯑꯣꯏꯔꯒ ꯑꯩꯕꯨ ꯍꯥꯠꯀꯦ ꯈꯜꯂꯤꯔꯣ ꯄꯥꯕ?" ꯋꯥ ꯈꯔꯁꯤ ꯍꯥꯏꯔꯒ ꯑꯃꯨꯛꯁꯨ ꯀꯞꯄ ꯍꯧꯈ꯭ꯔꯦ꯫ ꯃꯦꯝꯃꯁꯨ ꯃꯥꯒꯤ ꯑꯅꯤꯡꯕ ꯑꯄꯥꯝꯕꯗꯨ ꯃꯄꯨꯔꯣꯏꯕꯗ ꯑꯣꯟꯁꯤꯜꯂꯒ ꯍꯥꯏꯕ ꯍꯧꯏ꯫ "ꯃꯈꯣꯏ ꯄꯥꯕ, ꯅꯆꯥꯅꯨꯄꯤꯁꯦ ꯂꯣꯏꯅꯗꯧꯕ ꯑꯩꯗꯤ ꯌꯥꯝꯅ ꯀꯤꯔꯦ꯫ ꯑꯩꯅ ꯇꯧꯗꯕ ꯃꯌꯥꯝ ꯑꯃ ꯍꯥꯏꯔꯤꯕꯁꯤ ꯌꯦꯡꯉꯨ꯫ ꯍꯧꯖꯤꯛꯇꯒꯤ ꯑꯁꯤꯒꯨꯝꯕ ꯑꯣꯏꯗꯕ ꯃꯌꯥꯝꯁꯦ ꯍꯥꯏꯔꯕꯅꯤꯅ ꯍꯌꯦꯡ ꯃꯤꯒꯤ ꯃꯌꯨꯝꯗ ꯂꯩꯔꯕ ꯀꯥꯟꯗꯗꯤ ꯑꯩꯈꯣꯏꯁꯦ ꯃꯥꯅ ꯌꯣꯟꯗꯧꯔꯤ꯫ ꯃꯤꯅ ꯀꯔꯤꯁꯨ ꯇꯥꯛꯄꯤ ꯇꯝꯕꯤꯗꯕ ꯃꯥꯟꯗꯅ ꯉꯥꯡꯗꯧꯔꯤꯕꯅꯤ꯫ ꯑꯩꯅ ꯍꯥꯏꯕꯗꯤ ꯂꯧꯗꯦ꯫ ꯑꯗꯨꯅꯅꯦ, ꯃꯄꯥꯅ ꯈꯔ ꯆꯩ ꯉꯥꯡ ꯇꯧꯔꯒ ꯋꯥꯔꯛꯄꯤꯌꯨ꯫" "ꯍꯥꯏ, ꯇꯥꯅꯤꯡꯗꯦ ꯅꯪꯕꯨꯁꯨ꯫ ꯅꯆꯥꯁꯤꯒ ꯆꯞ ꯃꯥꯟꯅꯔꯒ ꯈꯠꯅꯕ ꯉꯝꯃꯤꯅꯦ꯫ ꯑꯍꯜ ꯊꯪꯗ ꯆꯣꯞꯄ ꯏꯀꯥꯏꯕ ꯅꯪꯕꯗꯨꯔꯕ ꯅꯪꯅ ꯄꯥꯝꯃꯤꯁꯦ? ꯅꯆꯥ ꯑꯉꯥꯎꯕꯤꯁꯤꯒ ꯅꯪꯒ ꯆꯞ ꯍꯦꯛ ꯃꯥꯟꯅꯩ꯫ ꯑꯃꯠꯇ ꯈꯦꯠꯅꯗꯦ꯫ ꯃꯃꯥ ꯉꯥꯎꯔꯕꯅꯤꯅ ꯃꯆꯥꯁꯨ ꯉꯥꯎꯔꯦ꯫ ꯑꯃ ꯐꯥꯎꯕ ꯉꯥꯡꯅꯕ ꯉꯝꯗ꯭ꯔꯤꯀꯥꯟꯁꯤꯗ ꯅꯈꯣꯏ ꯑꯅꯤ ꯁꯨꯔꯕꯅꯤꯅ ꯑꯩꯗꯤ ꯄꯣꯊꯥꯗ꯭ꯔꯦ꯫ ꯑꯃ ꯋꯥꯈꯜ ꯇꯥꯍꯟꯅꯕ ꯍꯣꯠꯅꯔꯤꯉꯩ ꯑꯃꯅ ꯉꯥꯎꯕ ꯍꯦꯟꯖꯤꯜꯂꯛꯄ꯫ ꯅꯣꯏ ꯑꯅꯤꯈꯛ ꯑꯣꯏꯅ ꯂꯩꯍꯧꯔꯒꯦ ꯍꯥꯏꯕ꯭ꯔꯣ ꯌꯨꯝꯁꯤꯗ? ꯑꯩꯅꯦ, ꯋꯥꯈꯜꯁꯦ ꯄꯣꯊꯥꯗꯧꯕ ꯃꯐꯝ ꯑꯃ ꯊꯤꯔꯒ ꯏꯪꯅ ꯆꯤꯛꯅ ꯂꯩꯅꯤꯡꯉꯤ꯫" ꯃꯄꯨꯔꯣꯏꯕꯒꯤ ꯋꯥꯁꯤꯗ ꯃꯦꯝꯃꯅ ꯀꯣꯆꯤ ꯀꯣꯠꯂꯒ ꯁꯥꯎꯅ ꯈꯨꯝꯂꯛꯂꯝꯃꯤ꯫ "ꯑꯣ, ꯃꯈꯣꯏ ꯄꯥꯕꯨꯡꯅ ꯍꯥꯏꯕꯤꯔꯤ ꯋꯥꯁꯤꯗꯤ ꯑꯩꯕꯨ ꯄꯥꯝꯗ꯭ꯔꯦ꯫ ꯑꯇꯣꯝꯕꯤ ꯑꯃ ꯊꯤꯔꯒ ꯌꯥꯑꯣꯡ ꯏꯜꯂꯒ ꯂꯩꯈ꯭ꯔꯒꯦ ꯁꯤꯅꯦꯕ꯫ ꯑꯩꯁꯦ ꯁꯛ ꯀꯌꯥꯝ ꯊꯤꯔꯒꯦ? ꯍꯅꯨ ꯊꯪꯗ ꯅꯨꯄꯤ ꯑꯃꯨꯛ ꯂꯧꯅꯤꯡꯉꯤꯗꯨꯕꯣ? ꯅꯆꯥꯁꯦ ꯂꯩꯁꯥꯕꯤ ꯐꯥꯔꯕꯅꯦ, ꯅꯃꯥꯏꯗꯣ ꯏꯀꯥꯏꯕ ꯈꯔꯁꯨ ꯈꯪꯉꯣ꯫" ꯂꯩꯁꯤꯁꯨ ꯃꯄꯥꯗ ꯉꯥꯡꯁꯤꯜꯂꯛꯏ꯫ "ꯀꯩꯅꯣ ꯄꯥꯕ? ꯍꯧꯖꯤꯛꯄꯨ ꯏꯃꯥ ꯇꯣꯂꯝ ꯄꯨꯁꯤꯜꯂꯛꯀꯦ ꯍꯥꯏꯔꯣ? ꯑꯩꯅꯦ ꯌꯨꯝꯗ ꯂꯩꯕꯀ ꯉꯝꯖꯔꯣꯏ ꯑꯗꯨꯃꯥꯏꯅ ꯇꯧꯗꯣꯏ ꯑꯣꯏꯔꯗꯤ꯫ ꯑꯩꯁꯦ ꯑꯉꯥꯡ ꯃꯆꯥꯁꯨ ꯅꯠꯇꯦ꯫ ꯅꯨꯄꯤ ꯂꯣꯟꯗ ꯑꯣꯏꯔꯗꯤ ꯑꯩ ꯄꯤꯛꯂꯤꯀꯥꯟ ꯂꯧꯔꯝꯕ ꯀꯩꯗꯧꯒꯦ? ꯌꯥꯔꯣꯏꯀꯣ ꯍꯧꯖꯤꯛ ꯅꯨꯄꯤ ꯂꯣꯟꯕꯒ꯫ ꯃꯤꯅ ꯅꯨꯄꯤ ꯂꯣꯟꯕ ꯅꯨꯄꯥꯁꯤ ꯌꯥꯝ ꯊꯤꯅ ꯍꯥꯏꯅꯕꯅꯦ꯫ ꯑꯩꯒꯤꯗꯤ ꯏꯄꯥ ꯍꯥꯏꯗꯨ ꯑꯣꯏꯔꯕꯅꯤꯅ ꯃꯤꯅ ꯆꯩꯕ ꯇꯥꯔꯛꯄꯗ ꯆꯤꯟ ꯈꯨꯝꯅꯤꯡꯉꯛꯀꯅꯤ꯫ ꯑꯩꯅ ꯃꯤ ꯈꯠꯅꯔꯦ ꯍꯥꯏꯔꯗꯤ ꯅꯣꯏꯒꯤ ꯅꯃꯥꯏꯗꯣ ꯏꯀꯥꯏꯕ ꯐꯥꯎꯔꯣꯏꯗ꯭ꯔꯣ? ꯑꯗꯨꯅꯅꯦ, ꯑꯩꯅ ꯍꯥꯏꯁꯤ ꯌꯥꯖꯧꯀꯣ ꯄꯥꯕ꯫ ꯀꯩꯒꯨꯝꯕ ꯅꯨꯄꯤ ꯍꯦꯛ ꯄꯨꯁꯤꯜꯂꯛꯑꯕ, ꯑꯩꯗꯤ ꯌꯨꯝ ꯊꯥꯗꯣꯛꯑꯒ ꯍꯦꯛꯇ ꯆꯠꯈꯤꯗꯧꯅꯤ꯫ ꯏꯃꯥꯗꯤ ꯂꯩꯅꯤꯡ ꯂꯩꯖꯁꯅꯤ꯫ ꯂꯣꯟꯅꯕꯤꯒꯤ ꯃꯆꯥꯒ ꯌꯨꯝꯁꯤꯗ ꯄꯨꯟꯅ ꯂꯩꯃꯤꯟꯅꯕ ꯀꯥꯏꯗꯨꯗꯤ ꯑꯩꯅ ꯍꯤꯡꯂꯤꯈꯩ ꯑꯣꯏꯔꯔꯣꯏ꯫ ꯃꯃꯥ ꯐꯥꯎꯕ ꯉꯥꯡꯅꯕ ꯉꯝꯗ꯭ꯔꯤꯉꯩ ꯃꯆꯥ ꯂꯩꯁꯤ ꯑꯃꯨꯛ ꯌꯧꯁꯤꯜꯂꯛꯄꯗꯨꯗ ꯀꯨꯜꯂꯗꯤ ꯃꯀꯣꯛꯇ ꯈꯨꯠ ꯍꯥꯞꯂꯦ꯫ ꯃꯥꯅ ꯍꯥꯏꯕꯅ ꯑꯃ, ꯑꯅꯤꯗꯨꯅ ꯍꯥꯏꯗꯣꯔꯛꯂꯤꯗꯨꯅ ꯑꯃꯅꯤ꯫ ꯂꯩꯃꯥꯏ ꯑꯗꯨꯗ ꯉꯦꯛ ꯐꯝꯊꯩ, ꯑꯗꯨꯒ ꯃꯔꯨꯝ ꯃꯔꯨꯝ ꯁꯣꯜꯂꯤ꯫ ꯍꯦ ꯇꯥꯏꯕꯪ ꯁꯦꯝꯕ ꯃꯄꯨ, ꯑꯩꯕꯨ ꯅꯍꯥꯟꯃꯨꯛꯀꯤ ꯃꯄꯣꯛꯇ ꯀꯌꯥꯃꯨꯛ ꯌꯥꯝꯅ ꯏꯔꯥꯟ ꯂꯪꯁꯤꯟꯈꯤꯗꯨꯅ ꯍꯟꯗꯛ ꯃꯄꯣꯛꯁꯤꯗ ꯑꯁꯨꯛ ꯋꯥꯕ ꯄꯨꯟꯁꯤ ꯑꯃꯗ ꯍꯤꯡꯍꯟꯕꯤꯕꯅꯣ? ꯃꯃꯥ ꯃꯆꯥ ꯑꯅꯤꯁꯤꯒ ꯁꯤꯗ꯭ꯔꯤ ꯐꯥꯎꯕ ꯂꯩꯃꯤꯟꯅꯔꯕꯗꯤ ꯅꯅꯥꯏꯗꯤ ꯑꯣꯟꯊꯣꯛꯅ ꯋꯥꯅ ꯂꯦꯟꯗꯧꯔꯤꯗ꯫ ꯃꯣꯏꯅ ꯋꯥꯈꯜ ꯇꯥꯔꯛꯀꯗꯧꯕ ꯅꯨꯃꯤꯠꯁꯤꯕꯨ ꯀꯌꯥꯝ ꯋꯥꯠꯂꯤꯕꯒꯦ? ꯅꯅꯥꯏꯕꯨ ꯂꯧꯁꯤꯟꯕꯤꯒꯦ ꯍꯥꯏꯔꯕꯁꯨ ꯂꯧꯁꯤꯟꯕꯤꯔꯣ꯫ ꯑꯩ ꯈꯥꯡꯕ ꯉꯝꯕꯒꯤ ꯄꯥꯡꯒꯜ ꯂꯩꯁꯤꯜꯂꯛꯇ꯭ꯔꯦ꯫ ꯃꯄꯨꯔꯣꯏꯕꯅ ꯂꯨꯛꯊꯗꯨꯅ ꯃꯨꯔꯨꯝ ꯃꯨꯔꯨꯝ ꯁꯣꯜꯂꯤꯕ ꯑꯗꯨ ꯇꯥꯕꯗ ꯃꯤ ꯑꯃꯗꯨ ꯏꯁꯥꯎ ꯁꯥꯎꯅ ꯋꯥ ꯃꯈꯥ ꯇꯥꯏ꯫ ꯍꯣ, ꯀꯔꯤꯅꯣ ꯂꯩꯃꯥꯏꯗꯨꯗ ꯌꯦꯡꯂꯒ ꯃꯨꯔꯨꯝ ꯃꯨꯔꯨꯝ ꯁꯣꯜꯂꯤꯕ ꯃꯌꯥꯝꯗꯨꯕꯣ? ꯑꯩ ꯑꯃ ꯂꯩꯅ ꯂꯩꯅ ꯅꯨꯄꯤ ꯑꯇꯣꯝꯕꯤ ꯄꯨꯁꯤꯜꯂꯛꯄ ꯀꯥꯏꯗꯨꯗꯤ ꯅꯃꯪꯗꯗꯤ ꯂꯥꯏꯔꯗꯅ ꯇꯥꯏꯕꯪꯗ ꯐꯥꯎꯕ ꯈꯜꯂꯨꯅꯨ꯫ ꯑꯩꯅ ꯅꯪꯁꯦ ꯌꯥꯝ ꯋꯥꯅ ꯁꯦꯝꯂꯛꯄꯅꯤ꯫ ꯏꯃꯨꯡꯁꯦ ꯑꯩ ꯑꯃ ꯂꯩꯔꯝꯕꯒꯤ ꯉꯁꯤ ꯃꯤꯗ ꯀꯩꯁꯨ ꯍꯪꯗ ꯅꯨꯡꯉꯥꯏꯅ ꯂꯩꯕ ꯉꯝꯖꯔꯤꯕꯅꯤ꯫ ꯅꯕꯦꯝꯃ ꯑꯩꯁꯦ ꯂꯥꯏ ꯂꯥꯠꯇꯧꯅ ꯂꯥꯠꯀꯦꯗꯤ ꯍꯥꯏꯗ꯭ꯔꯒ ꯑꯇꯣꯝꯕꯤ ꯄꯨꯁꯤꯜꯂꯛꯄꯒꯤ ꯑꯁꯥꯁꯨ ꯇꯧꯖꯕ ꯁꯥꯔꯗꯅ꯫ ꯍꯥꯏꯕꯤꯗꯦ ꯍꯥꯏꯅꯨ꯫ ꯅꯨꯄꯤꯗꯣ ꯍꯦꯛ ꯄꯨꯁꯤꯜꯂꯛꯄ ꯅꯨꯃꯤꯠꯇ ꯅꯨꯄꯥ ꯅꯪꯁꯨ ꯌꯥꯎꯅ ꯄꯨꯟꯅ ꯍꯦꯛꯇ ꯍꯥꯠꯀꯗꯧꯅꯤ ꯈꯪꯉꯨ꯫ ꯀꯔꯤꯒꯤ ꯅꯨꯄꯤ? ꯀꯅꯥꯒꯤ ꯅꯨꯄꯤ? ꯅꯪ ꯂꯧꯗꯅ ꯇꯧꯔꯤꯅꯦ ꯅꯆꯥꯁꯤꯅ ꯂꯝ ꯍꯦꯜꯂꯤꯕ ꯃꯌꯥꯝꯁꯦ꯫ ꯉꯁꯥꯏꯗꯒꯤ ꯂꯨꯛꯊꯥꯗꯨꯅ ꯂꯩꯔꯝꯕ ꯀꯨꯜꯂꯗ ꯃꯃꯥꯏ ꯁꯠ ꯅꯣꯡꯈꯠꯂꯒ ꯋꯥ ꯍꯥꯏꯔꯛꯂꯝꯃꯤ꯫ ꯍꯥꯏ ꯃꯃꯥ, ꯅꯪ ꯑꯗ꯭ꯋꯥꯏꯗ ꯂꯦꯞꯄꯨ꯫ ꯑꯩꯅ ꯀꯔꯝ ꯀꯥꯟꯗ ꯅꯨꯄꯤ ꯄꯨꯁꯤꯜꯂꯛꯀꯅꯤ ꯍꯥꯏꯒꯦ? ꯅꯣꯏꯒꯤ ꯅꯀꯣꯛꯇꯨꯕꯨ ꯀꯔꯤꯅꯣ ꯍꯥꯏꯕꯅꯤꯗ? ꯑꯁꯤꯒꯨꯝꯕ ꯃꯌꯥꯝꯁꯤ ꯊꯣꯛꯅꯤ ꯈꯟꯕꯒꯤꯅꯤ ꯑꯩꯅ ꯏꯪꯅ ꯆꯤꯛꯅ ꯂꯩꯔꯨꯔꯒꯦ ꯍꯥꯏꯔꯤꯕꯗꯣ꯫ ꯃꯊꯣꯡ ꯃꯔꯝ ꯈꯪꯗꯕ ꯀꯣꯛ ꯌꯥꯎꯗꯕꯒꯤ ꯃꯑꯣꯡꯗꯣ ꯑꯩꯉꯣꯟꯗꯗꯤ ꯇꯧꯔꯛꯀꯅꯨ꯫ ꯐꯅꯁꯨ ꯑꯍꯜ ꯑꯣꯏꯔꯦ, ꯃꯤꯅ ꯉꯥꯡꯕ ꯋꯥꯁꯦ ꯈꯔꯁꯨ ꯇꯥꯁꯤꯟꯕ ꯍꯩꯌꯨꯅꯦ꯫ ꯅꯪꯒꯤ ꯑꯗꯨꯝꯕ ꯋꯥꯈꯜ ꯈꯟꯊꯗꯕꯤ ꯉꯥꯡꯕꯗꯨꯗꯅꯤꯅꯦ ꯃꯤꯅ ꯎꯁꯤꯠꯇ꯭ꯔꯤꯕꯁꯦ꯫ ꯅꯆꯥꯁꯤꯁꯨ ꯅꯪꯒ ꯆꯞ ꯍꯦꯛ ꯃꯥꯟꯅꯩ꯫ ꯀꯩꯁꯨ ꯈꯪꯗ ꯑꯆꯨꯝ ꯁꯥꯔꯒ ꯋꯥ ꯉꯥꯡꯂꯤ꯫ ꯅꯣꯏꯒ ꯄꯨꯟꯁꯤꯒꯤ ꯂꯩꯃꯤꯟꯅꯅꯤ ꯈꯟꯕꯗ ꯑꯩꯁꯦ ꯑꯋꯥꯕ ꯑꯃ ꯑꯣꯏꯔꯦꯅꯦ꯫" ꯃꯄꯥꯅ ꯁꯥꯎꯅ ꯆꯩꯔꯤꯕꯗꯣ ꯇꯨꯃꯤꯟ ꯇꯥꯗꯨꯅ ꯂꯩꯒꯦ ꯍꯥꯏꯗꯕꯤ, ꯃꯇꯥꯡ ꯏꯆꯥ ꯆꯥꯗ ꯂꯩꯁꯤꯗꯣ ꯐꯥꯒꯤ ꯇꯧꯔꯛꯂꯝꯃꯤ꯫ "ꯑꯩꯗꯤ ꯌꯨꯝꯁꯤꯗ ꯄꯨꯟꯁꯤꯒꯤ ꯂꯩꯖꯔꯣꯏ꯫ ꯅꯨꯄꯥ ꯑꯃ ꯍꯦꯛ ꯊꯦꯡꯅꯕꯒ ꯑꯗꯨꯝ ꯂꯨꯍꯣꯡꯈ꯭ꯔꯗꯧꯅꯤ꯫ ꯏꯃꯥꯗꯤ ꯄꯥꯕꯒ ꯈꯔ ꯂꯥꯎꯅ, ꯈꯔ ꯈꯠꯅ ꯇꯧꯗꯨꯅ ꯑꯗꯨꯝ ꯂꯩꯍꯧꯔꯗꯧꯅꯤ꯫ ꯑꯩꯗꯤ ꯅꯨꯄꯥ ꯃꯌꯨꯝꯗ ꯅꯨꯡꯉꯥꯏꯅ ꯂꯩꯖꯔꯨꯒꯦ꯫ ꯄꯥꯕꯒꯤ ꯏꯁꯧ ꯈꯔ ꯇꯥ, ꯏꯃꯥꯒꯤ ꯃꯤꯆꯩ ꯈꯔ ꯇꯥ, ꯌꯥꯝ ꯋꯥꯔꯕꯅꯦ ꯑꯩꯅ ꯂꯩꯔꯤꯕꯁꯦ꯫" "ꯍꯩ, ꯅꯪꯕꯨꯁꯨ ꯇꯨꯃꯤꯟ ꯂꯩꯌꯨ꯫ ꯑꯩꯅ ꯉꯁꯥꯏꯗꯒꯤ ꯍꯨꯃꯥꯡ ꯇꯥꯈꯩ ꯉꯥꯡꯂꯤꯕꯁꯤ ꯅꯪꯒꯤ ꯑꯗꯨꯒꯨꯝꯕ ꯃꯊꯣꯡ ꯍꯨꯛꯇꯕ ꯋꯥ ꯃꯌꯥꯝꯗꯨ ꯇꯥꯅꯕ ꯅꯠꯇꯦ꯫ ꯃꯤꯔꯣꯜꯅ ꯃꯔꯣꯜ ꯑꯃ ꯊꯨꯡꯗ꯭ꯔꯤꯕ꯫ ꯅꯌꯨꯝꯁꯨ ꯄꯥꯅꯤꯡꯉꯤꯕ ꯑꯣꯏꯔꯦ꯫ ꯅꯨꯄꯥꯅ ꯅꯨꯡꯇꯤꯒꯤ ꯐꯨꯕꯤꯅꯤ ꯅꯪꯒꯤ ꯅꯋꯣꯡꯗꯨꯗꯤ꯫ ꯑꯍꯜ ꯑꯃꯅ ꯉꯥꯡꯂꯤꯕ ꯋꯥꯁꯤ ꯀꯔꯥꯏꯅꯣ ꯀꯔꯤꯅꯣ ꯍꯥꯏꯕꯁꯨ ꯈꯟꯗꯦ꯫ ꯅꯃꯥ ꯂꯧꯕꯒꯤꯅꯤ ꯅꯪꯅ ꯑꯩꯒꯤ ꯈꯣꯟꯊꯤ ꯃꯌꯥꯝ ꯑꯃ ꯆꯥꯔꯤꯕꯗꯣ꯫ ꯑꯗꯨꯒꯤ ꯃꯑꯣꯡꯗꯣ ꯁꯦꯝꯗꯣꯛꯇ꯭ꯔꯤꯈꯩ ꯑꯩꯒꯤ ꯑꯊꯤꯕ ꯃꯤꯆꯩ ꯌꯥꯝ ꯇꯥꯈꯤꯅꯤ꯫ ꯅꯨꯄꯥꯁꯨ ꯐꯪꯉꯣꯏꯀꯣ꯫ ꯅꯅꯦꯝ ꯅꯀꯨꯅ ꯅꯉꯣꯟꯗ ꯋꯥ ꯈꯔ ꯍꯥꯏꯔꯛꯄꯗ ꯁꯥꯎꯔꯤꯕꯅꯤ, ꯇꯥꯅꯤꯡꯗ꯭ꯔꯤꯕꯅꯤ ꯍꯥꯏꯗꯅ ꯅꯪꯒꯤ ꯍꯧꯅꯕꯤꯗꯣ ꯍꯦꯛ ꯇꯧꯔꯕ ꯏꯃꯨꯡꯗꯣ ꯃꯍꯤ ꯑꯗꯨꯝ ꯂꯥꯡꯉꯗꯧꯅꯤ꯫ ꯑꯩꯅ ꯉꯁꯤ ꯍꯥꯏꯔꯤꯕ ꯃꯌꯥꯝꯁꯦ ꯃꯨꯟꯅ ꯇꯥꯁꯤꯜꯂꯨ꯫ ꯅꯃꯥꯅ ꯅꯣꯡꯃꯇ ꯑꯁꯤꯒꯨꯝꯕ ꯃꯌꯥꯝꯁꯦ ꯍꯥꯏꯔꯝꯃꯣꯏ, ꯇꯥꯛꯁꯨ ꯇꯥꯛꯄꯤꯔꯝꯃꯣꯏ ꯈꯪꯉꯤ꯫ ꯅꯣꯡ ꯍꯦꯛ ꯉꯥꯟꯕꯒ ꯈꯠꯅꯕꯒ ꯆꯩꯅꯕꯒꯗꯅꯤ ꯅꯣꯏꯅ ꯇꯧꯔꯤꯁꯦ꯫" ꯃꯦꯝꯃꯗ ꯑꯃꯨꯛ ꯑꯣꯟꯁꯤꯜꯂꯤ꯫ "ꯃꯃꯥ, ꯅꯪꯁꯨ ꯇꯥꯎ꯫ ꯅꯪꯅ ꯃꯃꯥ ꯍꯥꯏꯗꯣ ꯑꯣꯏꯔꯤꯕꯅꯤ꯫ ꯅꯆꯥꯁꯤꯗ ꯏꯃꯨꯡꯒꯤ ꯑꯀꯨꯞꯄ ꯃꯔꯣꯟꯗꯣ ꯇꯥꯛꯄꯤ ꯇꯝꯕꯤꯗꯧꯅꯤ꯫ ꯅꯪꯅ ꯑꯍꯜ ꯏꯑꯣꯏ ꯑꯣꯏꯈꯩ ꯑꯉꯥꯡꯁꯤꯗ ꯈꯠꯅꯕ ꯍꯧꯔꯕꯅꯤꯅ ꯁꯥꯎꯔꯛꯇꯨꯅ ꯑꯗꯨꯝ ꯆꯤꯟ ꯈꯨꯝꯂꯛꯄ ꯇꯥꯕꯅꯤ꯫ ꯃꯁꯤꯗ ꯅꯪꯁꯨ ꯑꯉꯥꯡꯁꯤꯅ ꯆꯤꯟ ꯈꯨꯝꯃꯤ, ꯎꯁꯤꯠꯇꯦ, ꯊꯛꯁꯤ ꯈꯥꯁꯤ ꯌꯥꯎꯗꯦꯅ ꯍꯦꯛꯇ ꯐꯨꯕꯤꯕ꯫ ꯃꯁꯤꯗ ꯁꯣꯏꯔꯤꯕꯁꯦ ꯅꯪꯅꯤ꯫ ꯅꯪꯅ ꯋꯥꯈꯜ ꯇꯥꯕꯤ ꯃꯃꯥ ꯑꯃ ꯑꯣꯏꯔꯕꯗꯤ ꯏꯃꯨꯡꯁꯤꯗ ꯊꯣꯛꯂꯤꯕ ꯃꯌꯥꯝꯁꯦ ꯑꯃꯠꯇ ꯊꯣꯛꯂꯝꯃꯣꯏ꯫" "ꯃꯣꯏ ꯄꯥꯕꯨꯡ, ꯑꯩ ꯁꯣꯏꯈ꯭ꯔꯦ꯫ ꯃꯇꯨꯡꯗꯤ ꯉꯁꯤ ꯊꯣꯛꯂꯤꯕ ꯑꯁꯤꯒꯨꯝ ꯊꯣꯛꯇꯅꯕ ꯍꯣꯠꯅꯖꯔꯒꯦ꯫ ꯑꯄꯪꯕꯤꯅꯤ ꯈꯟꯅ ꯑꯃꯨꯛꯇ ꯉꯥꯛꯄꯤꯌꯨ꯫" ꯃꯦꯝꯃꯅ ꯇꯞꯊꯅ ꯋꯥ ꯍꯥꯏꯔꯛꯄ ꯑꯗꯨꯗ ꯀꯨꯜꯂꯗꯤ ꯏꯉꯛ ꯉꯛꯂꯦ꯫ ꯃꯥꯒꯤ ꯅꯨꯄꯤꯁꯦ ꯋꯥꯈꯜ ꯇꯥꯔꯕꯣꯏ ꯅꯤꯡꯏ, ꯑꯗꯨꯅ ꯍꯔꯥꯎꯖꯩ꯫ "ꯃꯃꯥ, ꯅꯪꯅ ꯋꯥꯈꯜ ꯇꯥꯕꯁꯦ ꯅꯨꯡꯉꯥꯏꯅꯦ꯫ ꯑꯗꯨꯅꯤꯗꯅ, ꯅꯪꯅ ꯋꯥꯈꯜ ꯇꯥꯔꯒꯕꯨ ꯅꯆꯥꯁꯦ ꯀꯩꯗꯧ ꯋꯥꯈꯜ ꯇꯥꯔꯣꯏꯗꯣꯏꯅꯣ? ꯐꯔꯦ, ꯐꯔꯦ, ꯅꯊꯧ ꯇꯧꯔꯣ꯫ ꯑꯩꯁꯨ ꯁꯝꯕꯜꯁꯤ ꯑꯃꯨꯛꯇ ꯈꯥꯖꯤꯜꯂꯝꯒꯦ꯫ ꯆꯥꯛꯇꯣ ꯉꯁꯤꯗꯤ, ꯏꯕꯦꯝꯃ, ꯅꯪꯅ ꯈꯔ ꯊꯣꯡ꯫ ꯀꯥꯡꯁꯣꯏ ꯑꯃꯒ ꯁꯤꯡꯖꯨ ꯑꯃꯒ ꯑꯣꯏꯅ ꯇꯧꯀꯣ꯫ ꯍꯥꯎꯅ ꯑꯃꯨꯛꯇ ꯆꯥꯒꯦ꯫ ꯆꯥꯛ ꯅꯤꯡꯊꯤꯅ ꯆꯥꯔꯛꯇꯕ ꯌꯥꯝꯅ ꯀꯨꯏꯔꯦ꯫" "ꯄꯥꯕ, ꯑꯩꯅ ꯆꯥꯛ ꯊꯣꯡꯕꯗꯣ ꯍꯥꯎꯔꯣꯏꯗ꯫ ꯏꯃꯥꯗ ꯑꯗꯨꯝ ꯊꯣꯡꯍꯜꯂꯣ꯫ ꯑꯩꯅ ꯊꯣꯡꯉꯗꯤ ꯆꯥꯕ ꯑꯝꯇ ꯌꯥꯔꯔꯣꯏ꯫ ꯆꯥꯛ ꯊꯣꯡꯕ ꯍꯩꯇꯕ ꯑꯩꯉꯣꯟꯗ ꯆꯥꯛ ꯊꯣꯡꯉꯣ ꯍꯥꯏꯗꯨꯕꯨ ꯀꯩꯅꯣ ꯄꯥꯕ?" "ꯍꯩ, ꯇꯨꯃꯤꯟ ꯂꯩꯌꯨ꯫ ꯅꯪ ꯍꯩꯇꯦ ꯍꯩꯇꯦꯅ ꯑꯗꯨꯝ ꯂꯩꯊꯣꯛꯂꯒ ꯆꯥꯛꯇꯣ ꯀꯃꯥꯏ ꯊꯣꯡꯕ ꯍꯩꯗꯧꯔꯤꯒꯦ? ꯅꯨꯡꯇꯤꯒꯤ ꯊꯣꯡꯍꯟꯕꯁꯨ ꯅꯠꯇꯦ꯫ ꯅꯃꯥꯅ ꯑꯗꯨꯝ ꯊꯣꯡꯂꯤꯕꯅꯤ꯫ ꯅꯪꯁꯨ ꯅꯣꯡ ꯐꯥꯗꯣꯛꯇꯤ ꯍꯔꯥꯎ ꯍꯔꯥꯎ ꯊꯣꯡꯕ ꯌꯥꯗꯕ꯭ꯔꯣ? ꯆꯠꯂꯣ, ꯑꯩꯅ ꯐꯖꯅ ꯍꯥꯏꯔꯤꯉꯩ ꯊꯣꯡꯉꯨꯁꯣ꯫ ꯍꯥꯎꯇꯕꯁꯨ ꯌꯥꯔꯣꯏ꯫ ꯍꯩꯇꯦꯅ ꯑꯃꯨꯛ ꯅꯪꯒꯤ ꯊꯕꯛ ꯂꯩꯊꯣꯛꯄꯗꯨꯁꯨ ꯇꯧꯒꯅꯨꯀꯣ꯫ ꯆꯪꯉꯣ ꯌꯥꯔꯦ, ꯑꯩ ꯊꯕꯛ ꯇꯧꯒꯦ꯫" ꯂꯩꯁꯤꯗꯣ ꯐꯦꯠ ꯂꯥꯎꯅ ꯆꯠꯈ꯭ꯔꯦ꯫ ꯃꯦꯝꯃꯗꯤ ꯃꯄꯨꯔꯣꯏꯕꯗ ꯋꯥ ꯈꯔ ꯍꯥꯏꯅꯤꯡꯒꯨꯝ ꯇꯧꯔꯝꯃꯤ꯫ ꯃꯥꯒꯤ ꯅꯨꯄꯤꯅ ꯃꯅꯥꯛꯇ ꯑꯗꯨꯝ ꯂꯦꯞꯂꯒ ꯂꯩꯕ ꯑꯗꯨꯗ ꯀꯔꯤꯅꯣ ꯍꯥꯏꯅ ꯍꯪꯉꯤ꯫ "ꯃꯃꯥ, ꯀꯩꯗꯧꯔꯦ ꯅꯪꯅ ꯑꯃꯨꯛ ꯁ꯭ꯋꯥꯏꯗ ꯂꯦꯞꯂꯒ ꯂꯩꯔꯤꯁꯤꯅ? ꯆꯠꯂꯣꯗꯅ ꯅꯪꯁꯨ, ꯅꯊꯧ ꯇꯧꯗꯧꯕ ꯇꯧꯔꯨꯆꯣ꯫" "ꯃꯣꯏ ꯄꯥꯕ, ꯑꯩꯁꯦ ꯋꯥ ꯑꯃꯇ ꯍꯥꯏꯒꯦꯅ ꯈꯟꯕ, ꯑꯗ ꯑꯃꯨꯛꯁꯨ ꯆꯩꯔꯛꯀꯗ꯭ꯔꯅ ꯈꯜꯂꯤꯕ꯫" "ꯍꯥꯏ, ꯍꯥꯏꯗꯧꯕ ꯑꯣꯏꯔꯗꯤ ꯁꯠ ꯍꯥꯏꯌꯨ꯫ ꯅꯪꯒꯤ ꯍꯧꯅꯕꯤ ꯀꯣꯊꯗꯅ ꯂꯩꯕꯗꯨ ꯇꯧꯔꯛꯀꯅꯨ꯫ ꯑꯩ ꯊꯕꯛ ꯇꯧꯐꯝ ꯈꯪꯗꯦꯕ꯫ ꯁꯠ ꯍꯥꯏꯔꯒ ꯆꯪꯈꯣ꯫" "ꯑꯇꯩ ꯅꯠꯇꯦꯗ, ꯁꯦꯜ ꯈꯤꯇ ꯂꯧꯒꯦ꯫ ꯍꯣꯔꯦꯟ ꯏꯕꯦꯝꯃꯒꯤ ꯃꯐꯤ ꯈꯤꯇ ꯂꯩꯕꯤꯔꯨꯒꯦ꯫" "ꯀꯌꯥꯝ ꯄꯤꯌꯨ ꯍꯥꯏꯕꯅꯣ? ꯏꯕꯦꯝꯃꯒꯤ ꯈꯛ ꯂꯩꯗꯣꯏꯔꯣ? ꯅꯪꯒꯤꯗꯤ ꯂꯩꯔꯣꯏꯗ꯭ꯔꯣ?" "ꯂꯩꯔꯔꯣꯏꯒꯦ ꯑꯩꯒꯤꯗꯤ꯫ ꯃꯊꯪꯗ ꯑꯣꯏꯅ ꯂꯩꯔꯒꯦ꯫ ꯏꯕꯦꯝꯃꯁꯦ ꯅꯍꯥꯟꯁꯨ ꯐꯤ ꯈꯤꯇ ꯂꯩꯕꯤꯌꯨ ꯍꯥꯏꯔꯝꯕꯅꯤ꯫ ꯑꯗ ꯑꯩꯅ ꯅꯄꯥꯗꯒꯤ ꯁꯦꯜ ꯂꯧꯔꯒ ꯂꯩꯒꯦ ꯍꯥꯏꯈꯤꯕꯅꯤ꯫ ꯑꯩꯉꯣꯟꯗ ꯅꯍꯥꯟ ꯄꯤꯔꯝꯕ ꯁꯦꯜꯗꯨꯁꯨ ꯏꯃꯨꯡꯒꯤ ꯃꯀꯨꯞ ꯃꯇꯥ ꯂꯩꯕꯗ ꯂꯣꯏꯁꯤꯟꯈ꯭ꯔꯦ꯫ ꯑꯗꯨꯅ ꯑꯃꯠꯇ ꯂꯩꯇ꯭ꯔꯦ꯫" "ꯍꯣꯏ, ꯍꯣꯏ꯫ ꯍꯣꯔꯦꯟ ꯅꯣꯏ ꯆꯠꯂꯝꯗꯥꯏꯗ ꯑꯣꯏꯅ ꯄꯤꯔꯒꯦ꯫ ꯆꯪꯉꯨ, ꯆꯪꯉꯨ꯫ ꯑꯩ ꯊꯕꯛ ꯑꯃꯠꯇ ꯂꯣꯏꯁꯤꯟꯈꯤꯒꯦ꯫ ꯅꯣꯏ ꯑꯅꯤꯅ ꯑꯃꯨꯛ ꯌꯦꯠꯇꯅ ꯊꯕꯛꯁꯦ ꯊꯤꯟꯊꯍꯜꯂꯦ꯫" ꯃꯄꯨꯔꯣꯏꯕꯅ ꯁꯦꯜ ꯄꯤꯔꯒꯦ ꯀꯥꯏꯅ ꯍꯥꯏꯕꯗꯨꯗ ꯃꯦꯝꯃꯗꯤ ꯍꯔꯥꯎꯕꯅ ꯂꯣꯏꯈ꯭ꯔꯦ꯫ ꯅꯣꯡꯃꯇ ꯁꯦꯜ ꯄꯤꯌꯨ ꯍꯥꯏꯕꯗ ꯇꯨꯀꯥ ꯊꯤꯔꯒꯇ ꯂꯩꯕ ꯃꯥꯅ ꯉꯁꯤ ꯍꯔꯥꯎ ꯍꯔꯥꯎ ꯌꯥꯊꯣꯔꯛꯄ ꯑꯁꯤꯗ ꯉꯛꯄꯁꯨ ꯐꯥꯎꯔꯕꯅꯤ꯫ ꯃꯉꯣꯟꯗ ꯅꯣꯡꯃꯇ ꯃꯄꯨꯔꯣꯏꯕꯅ ꯁꯦꯜ ꯁꯤꯟꯅꯕ ꯅꯠꯇꯦ꯫ ꯃꯈꯣꯏꯅ ꯇꯥꯟꯖꯕ ꯁꯦꯜ ꯑꯗꯨ ꯈꯛꯇꯤ ꯃꯁꯥꯅ ꯄꯥꯏ꯫ ꯁꯦꯜ ꯁꯤꯖꯤꯟꯅꯕ ꯍꯩꯇꯦ, ꯈꯨꯠꯆꯥꯎ ꯊꯥꯏ ꯍꯥꯏꯅ ꯄꯥꯏꯍꯟꯗꯕꯅꯤ꯫ ꯃꯦꯝꯃꯁꯨ ꯃꯆꯥꯅꯨꯄꯤꯅ ꯂꯩꯔꯤꯕ ꯆꯥꯛꯈꯨꯝ ꯇꯝꯅ ꯆꯪꯂꯛꯂꯦ꯫ "ꯍꯥꯏ, ꯀꯔꯤ ꯏꯟꯁꯥꯡꯅꯣ ꯅꯪꯅ ꯊꯣꯡꯗꯣꯏ ꯇꯧꯔꯤꯗꯣ?" "ꯍꯣꯏ, ꯏꯃꯥꯒꯤ ꯃꯤꯠꯇꯨꯕꯨ ꯎꯕꯤꯗ꯭ꯔꯕꯣ? ꯍꯪꯒꯥꯝꯅꯦ ꯅꯅꯥꯏꯅ ꯁꯦꯝꯂꯤꯕꯁꯦ꯫ ꯃꯤꯉꯣꯟꯗ ꯆꯩꯕ ꯉꯥꯡꯕ ꯍꯩꯕ ꯑꯗꯨꯃꯥꯏꯅ ꯃꯤꯠꯇꯨꯁꯨ ꯈꯔ ꯁꯤꯡꯕꯤꯌꯣ꯫" ꯂꯤꯟ ꯑꯣꯏꯔꯗꯤ ꯆꯤꯛꯇꯅ ꯉꯟꯇꯥꯅ ꯁꯤꯔꯅꯤ꯫ ꯑꯩ ꯑꯣꯏꯕꯒꯤ ꯐꯖꯅ ꯂꯣꯏꯅꯕꯤꯔꯕꯅꯤ꯫ ꯑꯇꯩ ꯑꯣꯏꯔꯝꯂꯗꯤ ꯅꯍꯥꯟꯅ ꯊꯥꯡ ꯄꯥꯏꯗꯅ ꯌꯥꯅꯔꯅꯤ꯫ ꯍꯦ, ꯀꯩꯅꯣ ꯅꯪꯅ ꯍꯥꯏꯗꯣ? ꯑꯩꯁꯦ ꯅꯪꯒꯨꯝꯕꯅ ꯑꯗꯨꯝꯕ ꯋꯥꯗꯣ ꯍꯥꯏꯕ ꯌꯥꯕꯣꯏ ꯅꯤꯡꯕ꯭ꯔꯣ? ꯑꯩꯁꯦ ꯐꯔꯁꯨ ꯐꯠꯇ꯭ꯔꯁꯨ ꯅꯪꯕꯨ ꯍꯦꯛ ꯄꯣꯛꯂꯤꯕ ꯅꯃꯥꯅꯤ꯫ ꯃꯤꯒꯤ ꯃꯆꯥꯗꯤ ꯃꯃꯥꯅ ꯉꯥꯡꯕ ꯋꯥꯗ ꯃꯆꯤꯟ ꯈꯨꯝꯕꯤꯕ ꯅꯠꯇꯦ꯫ ꯑꯩꯈꯣꯏꯒꯤꯗꯤ ꯑꯩꯅ ꯋꯥ ꯑꯃ ꯍꯥꯏꯕꯒ ꯅꯪꯅ ꯋꯥ 10 ꯈꯨꯝꯅꯕ ꯍꯦꯛꯇ ꯍꯣꯠꯅꯩ꯫ ꯅꯨꯡꯉꯥꯏꯗꯧꯔꯤ ꯏꯕꯦꯝꯃ, ꯅꯪ ꯍꯌꯦꯡꯋꯥꯏ꯫ ꯁꯤꯗ ꯂꯩꯔꯤꯉꯩꯗꯤ ꯈꯔ ꯐꯅꯤꯗꯣ, ꯑꯩꯒ ꯈꯔ ꯂꯥꯎꯅꯔꯁꯨ꯫ ꯅꯪꯕꯨ ꯅꯨꯄꯥ ꯀꯅꯥꯅ ꯂꯧꯕꯤꯗꯣꯏꯅꯣ ꯍꯥꯏꯕꯅꯤꯗ꯫ ꯅꯁꯛ ꯐꯪꯉꯦ ꯏꯊꯤ ꯍꯦꯛ ꯊꯤꯔꯦ, ꯊꯕꯛ ꯐꯪꯉꯦ ꯇꯧꯅꯤꯡꯗꯦ꯫ ꯆꯥꯕꯅ ꯃꯔꯣꯜ ꯑꯃ ꯐꯔꯤꯕ꯫ ꯌꯦꯡꯕꯗ ꯑꯣꯟꯊꯣꯛꯅ ꯋꯥꯔꯦ ꯑꯩꯗꯤ꯫ ꯅꯪꯒ ꯂꯩꯃꯤꯟꯅꯕꯁꯦ ꯌꯥꯝ ꯋꯥꯔꯅꯤ ꯑꯩꯅ ꯈꯥꯡꯂꯤꯕꯁꯦ꯫ ꯍꯦꯔꯥ ꯏꯃꯥ, ꯑꯗꯨꯃꯥꯏꯅꯒꯗꯤ ꯍꯥꯏꯅꯒꯨꯝꯁꯤ꯫ ꯏꯃꯥꯕꯨ ꯁꯛ ꯀꯌꯥꯝ ꯐꯖꯒꯦ? ꯏꯃꯥꯅ ꯊꯤꯔꯕꯅꯤꯅ ꯑꯩꯁꯨ ꯊꯤꯕ ꯍꯥꯏꯁꯦ ꯃꯁꯥꯅ ꯇꯥꯕꯅꯤ꯫ ꯅꯁꯛꯇꯣ ꯊꯤꯔꯕꯅꯤꯅ ꯑꯩꯈꯣꯏ ꯄꯥꯕꯁꯦ ꯏꯃꯥꯅ ꯐꯥꯔꯒ ꯂꯩꯁꯤꯜꯂꯛꯄ ꯑꯣꯏꯔꯤꯅꯤꯅꯦ꯫ ꯅꯨꯄꯥ ꯑꯃꯇ ꯄꯥꯝꯃꯤ ꯅꯨꯡꯁꯤꯌꯦꯁꯨ ꯍꯥꯏꯔꯝꯃꯣꯏ꯫ ꯑꯩꯗꯤ ꯏꯃꯥꯗꯧꯅꯗꯤ ꯇꯧꯖꯔꯣꯏ꯫ ꯑꯩꯗꯤꯅꯦ, ꯅꯨꯄꯥ ꯃꯁꯛ ꯐꯖꯕ, ꯃꯔꯜꯁꯨ ꯂꯩꯕ ꯑꯃꯗ ꯌꯨꯝ ꯄꯥꯟꯗꯧꯔꯤꯕꯅꯤ꯫ ꯑꯗꯨꯒ ꯅꯨꯡꯉꯥꯏꯅ ꯂꯩꯊꯣꯛꯀꯦ꯫ ꯃꯔꯜ ꯂꯩꯕꯗ ꯂꯩꯔꯗꯤ ꯊꯕꯛꯁꯨ ꯑꯩꯅ ꯇꯧꯔꯔꯣꯏ꯫ ꯃꯤꯅꯥꯏ ꯑꯃ ꯅꯦꯛꯂꯒ ꯁꯦꯜ ꯈꯔ ꯄꯤꯔꯒ ꯂꯣꯏꯔꯦ꯫ ꯈꯨꯠꯇ ꯍꯥꯝꯂꯒꯅꯤ ꯑꯩꯅ ꯆꯥꯗꯣꯏꯁꯦ꯫ ꯍꯣꯏ, ꯍꯣꯏ, ꯁꯥꯒꯠꯂꯨ, ꯁꯥꯒꯠꯂꯨ꯫ ꯅꯪꯒꯤ ꯚꯥꯞꯀꯤ ꯗꯣꯂꯥꯟꯗꯣ ꯁꯥꯒꯠꯄꯤꯌꯨ꯫ ꯐꯪꯍꯧꯗ꯭ꯔꯒ ꯃꯊꯪ ꯃꯊꯪ ꯀꯤꯟꯊꯔꯛꯅꯕ꯫ ꯑꯗꯨꯒ ꯍꯦꯛ ꯅꯜꯂꯒ ꯁꯤꯔꯣ꯫ ꯅꯪ ꯑꯃ ꯂꯩꯇ꯭ꯔꯗꯤ ꯁꯣꯔꯥꯠ ꯁꯣꯟꯕꯗ ꯄꯣꯌꯦꯡ ꯌꯥꯝꯅ ꯐꯪꯅꯤ꯫ ꯃꯗꯨꯅ ꯑꯩ ꯑꯃꯨꯛꯇꯅꯦ ꯍꯧꯗꯣꯛꯄ ꯌꯥꯕ꯭ꯔꯥ ꯌꯦꯡꯍꯧꯒꯦ꯫ ꯅꯪ ꯂꯩꯇ꯭ꯔꯗꯤ ꯑꯩꯅ ꯅꯨꯡꯇꯤꯒꯤ ꯉꯥꯡꯕꯒ ꯆꯩꯕꯒ ꯇꯧꯕꯗ ꯃꯥꯡꯍꯜꯂꯤꯕ ꯃꯇꯝꯁꯦ ꯃꯥꯡꯂꯔꯣꯏ꯫ ꯅꯨꯡꯉꯥꯏꯅ ꯏꯪꯅ ꯑꯃꯨꯛꯇ ꯂꯩꯒꯦ꯫ ꯍꯪꯒꯥꯝ ꯁꯦꯝꯂꯝꯕ ꯂꯩꯁꯤꯗꯣ ꯃꯃꯥꯒꯤ ꯋꯥꯍꯩ ꯑꯗꯨꯗ ꯈꯪꯁꯥꯎ ꯍꯦꯛꯇ ꯁꯥꯎꯒꯠꯂꯤ꯫ ꯑꯗꯨꯒ ꯃꯈ꯭ꯋꯥꯡ ꯃꯦꯠꯂꯒ, "ꯀꯔꯤꯕ ꯍꯧꯖꯤꯛꯀꯤ ꯏꯃꯥꯅ ꯍꯥꯏꯕꯗꯣ? ꯑꯩꯁꯤ ꯁꯤꯈ꯭ꯔꯣ, ꯑꯗꯨꯒ ꯁꯣꯔꯥꯠꯀꯤ ꯄꯣꯌꯦꯡꯗꯨꯅ ꯍꯧꯗꯣꯛꯂꯒ ꯅꯨꯡꯉꯥꯏꯅ ꯂꯩꯍꯧꯒꯦ ꯍꯥꯏꯕ? ꯏꯃꯥꯗꯤ ꯅꯍꯥꯟ ꯃꯈꯩ ꯑꯩꯁꯦ ꯌꯥꯝꯅ ꯁꯤꯍꯟꯅꯤꯡꯉꯤ ꯑꯣꯏꯔꯦ꯫ ꯐꯩ ꯐꯩ, ꯉꯁꯤꯗꯒꯤꯅꯦ ꯊꯕꯛ ꯑꯃꯠꯇ ꯇꯧꯔꯣꯏ, ꯇꯨꯝꯕꯒ ꯆꯥꯕꯒ ꯇꯧꯔꯒ ꯂꯩꯊꯣꯛꯀꯦꯕ꯫" ꯑꯁꯤ ꯍꯥꯏꯔꯒ ꯆꯥꯛꯂꯤꯕꯁꯤꯡꯗꯣ ꯁꯠ ꯃꯨꯊꯠꯂꯤ꯫ ꯑꯗꯨꯒ ꯃꯥꯒꯤ ꯀꯥ ꯇꯝꯅ ꯁꯥꯎꯍꯨꯝ ꯑꯃꯒ ꯂꯣꯏꯅꯅ ꯊꯣꯛꯈ꯭ꯔꯦ꯫ "ꯍꯥꯏ! ꯁꯥꯎꯁꯤꯟꯅꯔꯒ ꯊꯕꯛ ꯂꯩꯊꯣꯛꯅꯕ ꯇꯧꯔꯤꯗꯣ ꯑꯩ ꯂꯣꯏꯅ ꯈꯪꯉꯤꯀꯣ꯫ ꯅꯄꯥ ꯆꯪꯉꯛꯇ꯭ꯔꯤꯉꯩ ꯆꯥꯛꯁꯦ ꯑꯃꯨꯛꯇ ꯂꯣꯏꯁꯤꯜꯂꯨ ꯂꯥꯎ꯫ ꯍꯣꯔꯦꯟꯅꯦ, ꯁꯥ ꯂꯥꯟ ꯁꯥꯟꯅꯕ ꯇꯥꯔꯦꯀꯣ꯫ ꯑꯩꯅ ꯍꯥꯏꯔꯤꯁꯦ ꯇꯥꯗꯕ꯭ꯔꯣ ꯅꯪꯕꯣ? ꯅꯅꯥꯗꯁꯨ ꯄꯪꯂꯕꯣ? ꯂꯩꯁꯥꯕꯤ ꯑꯣꯏꯔꯤꯀꯥꯟ ꯑꯗꯨꯃꯥꯏꯅ ꯇꯧꯔꯗꯤ ꯅꯌꯨꯝꯒ ꯄꯥꯜꯂꯒ ꯅꯆꯥ ꯌꯥꯎꯔꯗꯤ ꯀꯝꯗꯧꯅꯤ ꯍꯥ?" ꯃꯃꯥꯅ ꯍꯥꯏꯔꯤꯕꯗꯣ ꯇꯥꯁꯤꯟꯅꯗ ꯂꯩꯁꯤꯗꯣ ꯃꯥꯒꯤ ꯊꯣꯛꯄ ꯑꯃ ꯈꯨꯝꯃꯛꯏ꯫ "ꯆꯥꯛꯇꯣ ꯏꯃꯥꯅ ꯑꯗꯨꯝ ꯂꯣꯏꯁꯤꯟꯕꯤꯔꯣ꯫ ꯍꯣꯔꯦꯟ ꯆꯥꯛ ꯂꯣꯏꯔꯦ ꯍꯥꯏꯔꯀꯥꯟꯗ ꯀꯧꯔꯛꯑꯣ꯫ ꯆꯥꯕ ꯑꯗꯨꯝ ꯊꯣꯛꯂꯛꯀꯦ꯫ ꯏꯃꯥꯅ ꯆꯥꯛꯇꯣ ꯊꯣꯡꯅꯤꯡꯕꯩ ꯈꯠꯅꯕ ꯍꯧꯔꯤꯗꯣ ꯑꯩ ꯂꯣꯏꯅ ꯈꯪꯉꯦ꯫ ꯈꯠꯅꯕ ꯍꯧꯗ꯭ꯔꯁꯨ ꯑꯗꯨꯝ ꯊꯣꯡꯒꯦ ꯍꯥꯏꯕ ꯌꯥꯕꯗꯣ꯫" ꯂꯩꯁꯤꯅ ꯀꯥꯗꯒꯤ ꯂꯥꯎꯔꯛꯂꯤꯗꯨ ꯇꯥꯕꯗ ꯃꯦꯝꯃꯗꯤ ꯍꯥꯟꯅꯗꯒꯤ ꯈꯔ ꯁꯥꯎꯅꯤꯡꯕꯒ ꯑꯃꯨꯛꯀ ꯍꯦꯟꯅ ꯁꯥꯎꯈ꯭ꯔꯦ꯫ ꯃꯆꯥꯒꯤ ꯀꯥꯗ ꯄꯔꯞ ꯄꯔꯞ ꯂꯥꯛꯂꯒ ꯁꯠ ꯆꯪꯁꯤꯜꯂꯤ, ꯑꯗꯨꯒ ꯃꯥꯒꯤ ꯍꯧꯅꯕꯤ ꯎꯔꯥꯎ ꯊꯔꯥꯎꯔꯒ ꯉꯥꯡꯕꯗꯣ ꯍꯧꯔꯛꯂꯤ꯫ "ꯑꯩꯅ ꯀꯩꯁꯨ ꯍꯥꯏꯗꯕꯁꯤꯗ ꯅꯪ ꯁꯨꯝ ꯍꯦꯟꯖꯤꯜꯂꯦꯅꯦ꯫ ꯐꯩ ꯐꯩ, ꯉꯁꯥꯏꯗꯤ ꯅꯄꯥꯅ ꯀꯟꯕꯤꯔꯦꯗꯅ, ꯍꯧꯖꯤꯛꯇꯤ ꯅꯪ ꯀꯅꯥꯅ ꯀꯟꯕꯤꯗꯧꯔꯤ ꯌꯦꯡꯉꯨꯕ꯫ ꯑꯩꯁꯦ ꯁꯥꯎꯍꯟꯒꯅꯨ ꯍꯥꯏꯔꯕꯅꯦꯕ, ꯅꯪ ꯅꯅꯥꯗ ꯍꯥꯞꯇꯦꯕ꯫ ꯑꯗꯨ ꯑꯣꯏꯔꯗꯤ ꯅꯪ ꯍꯧꯖꯤꯛ ꯑꯩꯅ ꯐꯨꯊꯕ ꯇꯥꯔꯦ꯫ ꯑꯗꯨꯛ ꯂꯝ ꯍꯦꯟꯕ, ꯑꯍꯜ ꯑꯃꯅ ꯋꯥ ꯉꯥꯡꯕꯗ ꯅꯆꯤꯟ ꯌꯥꯝꯅ ꯈꯨꯝꯕꯗꯣ, ꯅꯪ ꯍꯧꯖꯤꯛ ꯑꯩꯅ ꯀꯩꯗꯧꯒꯦ ꯍꯥꯏꯕꯗꯣ ꯌꯦꯡꯉꯨꯕ ꯅꯪ꯫" ꯑꯁꯤ ꯍꯥꯏꯅ ꯍꯥꯏꯅ ꯈ꯭ꯋꯥꯡꯁꯦ ꯁꯠ ꯁꯦꯠꯆꯤꯜꯂꯤ, ꯑꯗꯨꯒ ꯂꯩꯁꯤ ꯇꯝꯅ ꯄꯥꯏꯁꯤꯜꯂꯤ꯫ ꯃꯃꯥꯅ ꯃꯥꯕꯨ ꯐꯨꯅꯕ ꯇꯧꯔꯛꯂꯤꯕ ꯃꯑꯣꯡꯗꯨꯗ ꯂꯩꯁꯤꯗꯤ ꯋꯥ ꯉꯥꯡꯂꯝꯕꯗꯣ ꯆꯞ ꯂꯦꯞꯂꯒ ꯃꯃꯤꯠ ꯃꯅꯥ ꯆꯞ ꯌꯨꯡꯗꯨꯅ ꯂꯩꯈ꯭ꯔꯦ꯫ ꯃꯃꯥꯗꯒꯤ ꯅꯥꯟꯊꯣꯛꯅꯕ ꯆꯦꯟꯕꯁꯨ ꯇꯧꯗ꯭ꯔꯦ, ꯇꯔꯪ ꯑꯃꯗ ꯂꯩꯕꯅꯤꯅ꯫ ꯃꯃꯥꯅ ꯃꯥꯕꯨ ꯐꯨꯅꯕ ꯃꯈꯨꯠ ꯊꯥꯡꯒꯠꯂꯛꯄꯗꯨ ꯐꯥꯎꯕ ꯎꯗ꯭ꯔꯦ꯫ "ꯅꯪꯗ ꯍꯥꯠꯂꯒ ꯐꯗꯧꯅꯤ꯫ ꯃꯃꯥꯅ ꯍꯥꯏꯕꯁꯨ ꯏꯟꯗꯕ, ꯑꯗꯨꯛ ꯌꯥꯝ ꯎꯁꯤꯠꯇꯕ꯫" ꯑꯁꯤ ꯍꯥꯏꯔꯒ ꯐꯨꯒꯦ ꯍꯦꯛ ꯇꯧꯕꯒ ꯃꯥꯒꯤ ꯇꯨꯡꯗꯒꯤ ꯀꯨꯜꯂꯅ ꯀꯟꯅ ꯍꯦꯛꯇ ꯂꯥꯎꯔꯛꯏ꯫ ꯀꯨꯜꯂꯒꯤ ꯈꯣꯟꯖꯦꯜ ꯑꯗꯨꯗ ꯂꯩꯁꯤꯁꯨ ꯏꯈꯪ ꯈꯪꯅ ꯃꯁꯥꯗꯨ ꯆꯣꯡꯈꯠꯂꯤ꯫ ꯃꯆꯥ ꯐꯨꯒꯦ ꯇꯧꯔꯝꯕ ꯃꯦꯝꯃꯁꯨ ꯏꯈꯪ ꯈꯪꯅ ꯇꯨꯡꯗ ꯌꯦꯡꯊꯣꯔꯛꯂꯝꯃꯤ꯫ ꯃꯥꯒꯤ ꯇꯨꯡꯗ ꯃꯄꯨꯔꯣꯏꯕꯅ ꯁꯥꯎꯅ ꯃꯉꯣꯟꯗ ꯌꯦꯡꯂꯒ ꯂꯩꯔꯝꯕꯗꯨ ꯎꯕꯗ ꯏꯄꯥ ꯄꯥꯈꯠꯂꯤ꯫ "ꯃꯣꯏ ꯄꯥꯕꯨꯡ, ꯀꯩꯗꯧꯔꯒꯦ? ꯊꯕꯛ ꯂꯣꯏꯔꯕꯣ? ꯆꯥꯛꯇꯤ ꯊꯣꯡꯗ꯭ꯔꯤꯌꯦ꯫ ꯆꯥꯛ ꯌꯥꯝꯅ ꯂꯥꯝꯂꯕꯣ?" ꯃꯦꯝꯃꯅ ꯏꯄꯥ ꯄꯥꯈꯠꯅ ꯍꯥꯏꯔꯛꯂꯤꯕꯗꯣ ꯊꯣꯏꯅ ꯇꯥꯁꯤꯟꯗꯦ꯫ "ꯅꯪ ꯑꯩꯅ ꯀꯔꯤ ꯍꯥꯏꯈꯤ? ꯉꯁꯥꯏꯅ ꯋꯥꯈꯜ ꯌꯥꯝꯅ ꯇꯥꯅ ꯆꯪꯈ꯭ꯔꯒ ꯍꯧꯖꯤꯛꯅ ꯀꯔꯤꯅꯣ ꯅꯪ ꯇꯧꯔꯝꯃꯤꯁꯦ? ꯅꯪꯒꯤꯁꯦ ꯑꯩꯕꯨ ꯎꯁꯤꯠꯇ꯭ꯔꯤꯕ ꯍꯥꯏꯗꯨꯔꯥ? ꯃꯥꯏ ꯍꯦꯛ ꯑꯣꯟꯊꯣꯛꯈꯤꯕꯒ ꯅꯪꯅ ꯊꯣꯛꯄ ꯑꯃ ꯑꯗꯨꯝ ꯇꯧꯔꯝꯃꯤꯅꯦ꯫ ꯑꯉꯥꯡꯁꯤꯅ ꯑꯃꯨꯛ ꯀꯩꯗꯧꯔꯝꯂꯒꯦ? ꯅꯪꯅ ꯐꯨꯗꯣꯏ ꯇꯧꯔꯝꯂꯤꯁꯦ?" "ꯍꯣ, ꯑꯩꯅ ꯉꯥꯡꯕ ꯋꯥ ꯇꯥꯗꯦ꯫ ꯑꯩꯒꯤ ꯆꯤꯟꯊꯛꯇ ꯋꯥ ꯑꯗꯨꯝ ꯈꯨꯝꯗꯣꯏꯗ ꯇꯧꯏ꯫ ꯎꯁꯤꯠꯇꯕꯁꯨꯅꯦ ꯅꯣꯡꯃ ꯅꯣꯡꯃꯒꯤ ꯁꯨꯝ ꯍꯦꯟꯖꯤꯜꯂꯛꯂꯦ꯫ ꯃꯄꯥꯅ ꯀꯦꯍꯜꯂꯕꯅꯤꯅ ꯌꯥꯔꯅꯤꯅ ꯃꯃꯥ ꯑꯩꯒꯤ ꯏꯊꯛ ꯀꯥꯗꯧꯔꯦ꯫ ꯑꯩꯕꯨ ꯐꯠꯇꯕꯤꯁꯨ ꯇꯥꯍꯟꯕ, ꯃꯆꯥ ꯋꯥꯔꯛꯄ ꯉꯝꯗꯕꯤꯁꯨ ꯇꯥꯍꯟꯕ꯫ ꯑꯩ ꯌꯥꯝꯅ ꯄꯦꯟꯗꯦ ꯍꯥꯏꯁꯤꯅꯤ꯫ ꯏꯃꯨꯡꯁꯤꯗ ꯃꯤ ꯑꯍꯨꯝ ꯈꯛꯇꯅꯤ ꯂꯩꯔꯤꯕ꯫ ꯑꯩꯕꯨꯅ ꯏꯊꯟꯇ ꯇꯣꯉꯥꯟ ꯇꯥꯍꯟꯕ, ꯏꯋꯥꯁꯨ ꯂꯧꯕꯤꯗꯕ꯫ ꯑꯗꯨꯒ ꯅꯣꯏꯅ ꯑꯩꯁꯦ ꯆꯤꯟ ꯌꯥꯝꯅ ꯀꯟꯕꯤꯁꯨ ꯇꯥꯍꯟꯕ꯫ ꯌꯨꯝꯊꯪꯅꯕ ꯃꯤꯅꯁꯨ ꯑꯩꯁꯦ ꯐꯅ ꯑꯃꯠꯇ ꯍꯥꯏꯅꯗ꯭ꯔꯦ꯫ ꯅꯣꯏꯅ ꯑꯩꯒꯤ ꯃꯔꯝꯗ ꯐꯅ ꯑꯃꯠꯇ ꯃꯤꯗ ꯍꯥꯏꯗ꯭ꯔꯕꯅꯤꯅ ꯑꯩꯗ ꯁꯤꯖꯈ꯭ꯔꯒꯦ꯫ ꯋꯥꯈꯜ ꯃꯥꯟꯅꯗꯕ, ꯑꯩꯕꯨꯁꯨ ꯇꯣꯉꯥꯟꯅ ꯇꯥꯍꯟꯕ꯫ ꯀꯔꯤꯅꯣꯅꯦ ꯃꯃꯥꯅ ꯃꯇꯥꯡ ꯏꯆꯥ ꯆꯥꯗ ꯇꯧꯔꯤꯕ ꯅꯤꯡꯉꯥꯏꯗꯨꯅ? ꯍꯅꯨꯊꯪꯗ ꯆꯩ ꯌꯥꯝꯅ ꯅꯤꯒꯅꯨꯀꯣ꯫ ꯑꯩꯒꯤ ꯃꯆꯤꯡ ꯑꯔꯥꯡꯕꯤꯗꯣ ꯂꯥꯛꯂꯕꯗꯤ ꯅꯪ ꯇꯨꯡꯗ ꯅꯤꯡꯉꯝꯗꯕ ꯌꯥꯝꯅ ꯂꯥꯛꯀꯅꯤ꯫ ꯑꯗꯨꯅ ꯐꯖꯅ ꯍꯥꯏꯔꯤꯉꯩ ꯇꯣꯛꯄꯅ ꯐꯅꯤ꯫ ꯍꯣ, ꯑꯩꯗꯤ ꯐꯠꯇꯕꯤꯅꯦ꯫ ꯆꯩꯌꯣ꯫ ꯅꯣꯏ ꯃꯌꯥꯝꯒꯤ ꯄꯦꯟꯗꯕꯗꯣ ꯑꯩꯉꯣꯟꯗ ꯂꯣꯏꯅ ꯇꯥꯏꯅꯧ꯫ ꯑꯩꯅ ꯄꯦꯟꯗ꯭ꯔꯤꯕ ꯃꯌꯥꯝꯁꯤ ꯅꯣꯏꯗꯤ ꯀꯔꯤꯁꯨ ꯈꯪꯁꯤꯜ ꯎꯁꯤꯟꯅꯗ ꯂꯩꯊꯣꯛꯄ ꯉꯝꯃꯦ꯫ ꯅꯨꯄꯤ, ꯅꯪ ꯉꯁꯤ ꯁꯣꯏꯔꯣꯏꯀꯣ꯫ ꯑꯄꯥꯏ ꯄꯣꯠꯅ ꯊꯣꯝꯕꯗ ꯅꯊ꯭ꯋꯥꯏꯗꯨ ꯂꯥꯟꯕ ꯁꯣꯏꯔꯣꯏꯕ ꯉꯁꯤ꯫ ꯍꯥꯠꯂꯣ! ꯑꯩꯗ ꯁꯤꯖꯈ꯭ꯔꯒꯦ꯫ ꯀꯩꯁꯨ ꯂꯥꯟꯗꯕ ꯑꯩꯉꯣꯟꯗ ꯂꯣꯏꯅ ꯇꯥꯏꯅꯔꯣ꯫ ꯉꯁꯥꯏꯗꯒꯤ ꯉꯥꯡꯂꯤ ꯆꯩꯔꯤꯕ ꯃꯌꯥꯝꯗꯣ ꯅꯆꯥꯗꯁꯨ ꯈꯔ ꯆꯩꯌꯣ꯫ ꯑꯩꯉꯣꯟꯗ ꯈꯛ ꯑꯇꯝꯅꯅ ꯆꯩꯔꯤꯕ ꯑꯗꯨꯕꯨ ꯀꯔꯤ ꯅꯨꯡꯉꯥꯏꯇꯕ ꯂꯩꯕꯤꯒꯦ? ꯅꯣꯏ ꯃꯁꯦꯟ ꯁꯤꯟꯅꯔꯒ ꯑꯩꯕꯨ ꯑꯔꯥꯟꯕ ꯇꯥꯍꯟꯅꯕ ꯁꯤꯜꯂꯤꯕ ꯍꯥꯏꯕꯗꯨꯔꯣ? ꯑꯃꯁꯤꯁꯨ ꯉꯁꯥꯏꯋꯥꯏꯗꯤ ꯃꯆꯤꯟ ꯌꯥꯝ ꯈꯨꯝꯂꯝꯕꯅꯤ꯫ ꯃꯄꯥ ꯍꯦꯛ ꯆꯪꯉꯛꯄꯗꯒꯤꯗꯤ ꯂꯦꯝꯁꯤꯟꯅꯗꯅ ꯂꯩꯔꯤꯕꯁꯤ ꯌꯦꯡꯉꯨ꯫ ꯀꯩꯅꯣ ꯏꯃꯥꯅ ꯑꯩ ꯑꯃꯨꯛ ꯄꯨꯁꯤꯜꯂꯛꯏꯗꯨꯕꯣ? ꯄꯥꯕꯅ ꯆꯩꯗꯣ ꯏꯃꯥꯅ ꯁꯣꯏꯕꯒꯤꯅꯦ꯫ ꯑꯩꯗꯤ ꯀꯩꯁꯨ ꯁꯣꯏꯖꯗꯦ꯫ ꯑꯗꯨꯅꯕꯨ ꯀꯩꯁꯨ ꯆꯩꯕꯤꯗ꯭ꯔꯤꯅꯦ꯫ ꯍꯩ, ꯅꯪꯃꯁꯨꯅꯦ꯫ ꯑꯩꯅ ꯌꯦꯡꯒꯦ ꯌꯥꯎꯅ ꯌꯦꯡꯕꯅꯦ꯫ ꯅꯃꯥꯁꯤꯅ ꯍꯟꯗ꯭ꯔꯕꯗꯤ ꯅꯪꯅ ꯈꯔ ꯍꯟꯕ ꯌꯥꯗꯕ꯭ꯔꯣ? ꯑꯉꯥꯡ ꯑꯃ ꯑꯣꯏꯅ ꯇꯨꯃꯤꯟꯅ ꯄꯪꯇꯥ ꯇꯥꯔꯒ ꯅꯊꯧ ꯇꯧꯐꯝ ꯊꯣꯛꯄ ꯇꯧꯕ ꯀꯩ ꯀꯥꯏꯒꯦ? ꯃꯃꯥꯁꯨ ꯃꯆꯥꯁꯨ ꯆꯞ ꯍꯦꯛ ꯃꯥꯟꯅꯩ꯫ ꯑꯃꯅ ꯍꯦꯟꯗꯦ, ꯑꯃꯅ ꯇꯥꯗꯦ꯫ ꯅꯣꯏ ꯑꯅꯤꯁꯤꯕꯨ ꯀꯔꯝꯕ ꯅꯨꯃꯤꯠ ꯊꯥꯗ ꯋꯥꯈꯜ ꯇꯥꯔꯒ ꯏꯪꯅ ꯂꯩꯗꯣꯏꯅꯣ? ꯅꯣꯏ ꯑꯅꯤ ꯂꯣꯏꯅꯕꯗ ꯑꯩ ꯉꯥꯎꯔꯒ ꯆꯠꯇꯧꯔꯦ꯫ ꯄꯥꯕ, ꯀꯩꯁꯨ ꯋꯥꯔꯨꯔꯅꯨ꯫ ꯑꯩꯗꯤ ꯀꯨꯏꯔꯔꯣꯏ꯫ ꯅꯨꯄꯥ ꯑꯐꯕ ꯑꯃꯗ ꯌꯨꯝ ꯄꯥꯟꯈ꯭ꯔꯅꯤ꯫ ꯑꯩ ꯂꯩꯇ꯭ꯔꯗꯤ ꯏꯃꯥꯈꯛꯅꯤ ꯄꯥꯕꯅ ꯆꯩꯗꯣꯏꯁꯦ꯫ ꯄꯥꯕꯒꯤ ꯊꯕꯛꯇꯣ ꯈꯔꯗꯤ ꯀꯣꯝꯃꯅꯤ꯫ ꯋꯥꯔꯁꯨ ꯋꯥꯅ ꯃꯇꯝ ꯈꯔꯗꯤ ꯉꯥꯏꯔꯣ꯫ ꯅꯪ ꯑꯃꯁꯨꯅꯦ ꯉꯁꯤ ꯋꯥꯆꯣꯏ ꯌꯥꯝꯅ ꯉꯥꯡꯕ꯭ꯔꯥ ꯍꯥꯏꯕꯨꯅꯦ꯫ ꯈꯨꯕꯥꯛ ꯆꯥꯅꯤꯀꯣ꯫ ꯃꯇꯥꯡ ꯃꯇꯝ ꯆꯥꯅ ꯋꯥ ꯍꯥꯏꯗ꯭ꯔꯕꯗꯤ ꯆꯣꯞꯄ ꯏꯀꯥꯏꯕ ꯅꯪꯉꯦ ꯍꯥꯏꯕꯁꯤ ꯅꯪ ꯀꯥꯎꯕ꯭ꯔꯣ? ꯆꯥꯛ ꯊꯣꯡꯉꯨ ꯍꯥꯏꯕ ꯅꯠꯇ꯭ꯔ ꯅꯪ ꯑꯩꯅ? ꯍꯧꯖꯤꯛ ꯅꯨꯃꯤꯠ ꯆꯞ ꯌꯨꯡꯂꯁꯤ ꯐꯥꯎꯕ ꯆꯥꯛ ꯊꯣꯡꯗꯕꯤ ꯅꯃꯥꯅ ꯆꯥꯛ ꯑꯣꯟꯁꯤꯟꯗꯨꯅ ꯈꯠꯅꯔꯒ ꯂꯩꯔꯝꯕ ꯅꯠꯇ꯭ꯔꯣ? ꯐꯩ ꯐꯩ꯫ ꯉꯁꯤꯗꯤ ꯊꯕꯛ ꯇꯧꯒꯦꯕ ꯅꯣꯏ꯫ ꯑꯁꯤ ꯍꯥꯏꯔꯝꯂꯒ ꯀꯨꯜ ꯑꯗꯣ ꯆꯥꯛꯈꯨꯝ ꯇꯝꯅ ꯆꯪꯈ꯭ꯔꯦ꯫ ꯃꯄꯥꯅ ꯆꯪꯈꯤꯕ ꯑꯗꯨꯒꯤ ꯇꯨꯡ ꯏꯟꯗꯨꯅ ꯂꯩꯁꯤꯁꯨ ꯆꯪꯉꯛꯏ꯫ ꯃꯦꯝꯃꯁꯨ ꯇꯞꯅ ꯆꯪꯂꯛꯄꯅꯤ꯫ ꯀꯨꯜ ꯑꯅ ꯆꯐꯨ ꯎꯌꯥꯟꯗꯨ ꯄꯥꯏꯔꯒ ꯃꯄꯥꯟꯗ ꯐꯤꯡꯅ ꯊꯣꯛꯈꯤꯕꯗꯨ ꯎꯕꯗ ꯃꯃꯥ ꯃꯆꯥ ꯑꯅꯤꯗꯣ ꯍꯥꯏꯐꯦꯠ ꯌꯦꯡꯅꯩ, ꯑꯗꯨꯒ ꯀꯨꯜꯂꯒꯤ ꯇꯨꯡ ꯏꯟꯅꯈꯤ꯫ ꯁꯣꯝ ꯃꯄꯥꯟꯗꯅ ꯀꯨꯜ ꯑꯅ ꯆꯐꯨ ꯎꯌꯥꯟꯗꯨ ꯂꯥꯛꯇꯅ ꯂꯪꯊꯣꯛꯏ꯫ ꯃꯥꯅ ꯂꯪꯊꯣꯛꯈꯤꯕꯒ ꯃꯃꯥ ꯃꯆꯥ ꯑꯅꯤꯗꯨꯅ ꯊꯣꯛꯂꯛꯄꯒ ꯃꯄꯥ ꯆꯞ ꯆꯥꯅꯩ꯫ ꯑꯅꯤꯗꯣ ꯈꯪꯕꯒꯤ ꯃꯁꯥꯗꯣ ꯆꯣꯡꯈꯠꯂꯤ꯫ ꯑꯗꯨꯒ ꯁꯨꯃꯥꯡꯗ ꯑꯃꯨꯛ ꯌꯦꯡꯉꯤ꯫ ꯆꯐꯨ ꯎꯌꯥꯟꯗꯣ ꯄꯨꯡꯀꯣꯞ ꯀꯣꯞꯂꯒ ꯇꯥꯗꯨꯅ ꯂꯩꯔꯤꯕꯗꯨ ꯎꯕꯗ ꯂꯩꯁꯤꯅ ꯄꯔꯞ ꯄꯔꯞ ꯆꯦꯟꯊꯔꯒ ꯈꯨꯟꯖꯤꯜꯂꯤ꯫ ꯍꯣꯏ, ꯊꯝꯃꯣ꯫ ꯆꯥꯛ ꯊꯣꯡꯒꯗꯕ ꯑꯣꯏꯔꯕꯗꯤꯅꯦ, ꯃꯗꯨꯗ ꯂꯩꯍꯟꯕꯅ ꯃꯇꯤꯛ ꯆꯥꯏ꯫ ꯄꯨꯟꯅ ꯆꯔꯥ ꯍꯦꯜꯂꯒ ꯑꯗꯨꯝ ꯁꯤꯗꯣꯛꯁꯤ꯫ ꯄꯥꯕ, ꯁꯥꯎꯔꯅꯨ꯫ ꯑꯩ ꯆꯥꯛꯇꯣ ꯁꯠ ꯊꯣꯡꯒꯦ, ꯑꯗꯨꯒ ꯆꯥꯔꯁꯦ꯫ ꯃꯄꯥꯟꯗ ꯉꯥꯏꯍꯥꯛ ꯄꯣꯊꯥꯔꯝꯃꯨ꯫ ꯇꯥꯅꯤꯡꯗꯦꯅꯦ꯫ ꯍꯧꯖꯤꯛꯇ ꯋꯥꯈꯜ ꯇꯥꯔꯛꯄ꯭ꯔꯥ ꯍꯥ? ꯃꯆꯥꯒꯤ ꯋꯥ ꯃꯇꯦꯡ ꯄꯥꯡꯕ ꯑꯣꯏꯅ ꯃꯦꯝꯃꯁꯨ ꯃꯄꯨꯔꯣꯏꯕꯕꯨ ꯊꯦꯝꯖꯤꯜꯂꯤ꯫ ꯃꯣꯏ ꯄꯥꯕ, ꯑꯝꯇ ꯁꯥꯎꯕꯤꯈꯤꯅꯨ꯫ ꯑꯩꯈꯣꯏꯅ ꯂꯣꯏꯅ ꯁꯣꯏꯕꯅꯤ꯫ ꯉꯁꯤ ꯋꯥꯁꯛꯂꯤꯕꯁꯤꯅꯤ꯫ ꯃꯇꯨꯡ ꯑꯁꯤꯒꯨꯝꯕ ꯊꯧꯗꯣꯛꯁꯦ ꯑꯃꯨꯛ ꯍꯟꯅ ꯊꯣꯛꯇꯅꯕ ꯍꯣꯠꯅꯈꯤ꯫ ꯄꯥꯕ, ꯏꯃꯥꯅ ꯍꯥꯏꯁꯦ ꯑꯁꯦꯡꯕꯅꯦ꯫ ꯃꯇꯨꯡ ꯑꯁꯤꯒꯨꯝꯕꯁꯦ ꯊꯣꯛꯇꯅꯕ ꯈꯠꯅꯔꯔꯣꯏꯒꯦ꯫ ꯏꯃꯥꯒ ꯑꯩꯒꯁꯨ ꯅꯨꯡꯁꯤꯅꯅ ꯂꯩꯃꯤꯟꯅꯔꯒꯦ꯫ ꯐꯩ, ꯐꯩ꯫ ꯀꯌꯥꯝ ꯀꯨꯏꯅ ꯆꯠꯄ ꯍꯥꯏꯕꯗꯨ ꯌꯦꯡꯕ ꯇꯥꯏ꯫ ꯀꯩꯒꯨꯝꯕ ꯃꯇꯨꯡ ꯑꯃꯨꯛ ꯉꯁꯤꯒꯨꯝꯅ ꯇꯧꯔꯕ, ꯑꯩꯅ ꯇꯧꯔꯛꯄ ꯊꯕꯛꯇ ꯅꯈꯣꯏ ꯀꯅꯥꯁꯨ ꯊꯤꯡꯕ ꯉꯝꯂꯣꯏ ꯈꯪꯉꯨ꯫ ꯑꯁꯨꯝꯅ ꯋꯥ ꯌꯥꯁꯤꯟꯅꯗꯨꯅ ꯅꯨꯃꯤꯠ ꯑꯁꯤꯃ ꯍꯧꯈ꯭ꯔꯦ꯫ ꯊꯥ ꯈꯔꯒꯤ ꯃꯇꯨꯡꯅꯤ ꯃꯦꯝꯃꯅ ꯀꯨꯜꯂꯗ ꯃꯆꯥꯅꯨꯄꯤ ꯂꯨꯍꯣꯡꯅꯕ ꯋꯥ ꯀꯟꯅ ꯍꯧꯗꯣꯛꯂꯤ꯫ ꯃꯈꯣꯏ ꯄꯥꯕ, ꯑꯩꯅ ꯍꯥꯏꯔꯤ ꯋꯥꯗꯣ ꯑꯃꯨꯛꯇ ꯃꯨꯟꯅ ꯈꯜꯂꯒ ꯄꯥꯎꯈꯨꯝ ꯄꯤꯌꯨ꯫ ꯃꯇꯥꯡ ꯆꯥꯔꯤꯉꯩꯁꯤꯗ ꯏꯕꯦꯝꯃꯁꯦ ꯂꯨꯍꯣꯡꯕꯤꯔꯁꯤ꯫ ꯅꯨꯄꯥꯗꯨꯁꯨ ꯌꯥꯝꯅ ꯐꯩ꯫ ꯃꯔꯟꯅ ꯆꯤꯡꯃꯨꯛ ꯋꯥꯡꯉꯤ꯫ ꯃꯁꯛ ꯃꯇꯧꯁꯨ ꯑꯗꯨꯝ ꯌꯥꯏ꯫ ꯍꯥꯏ ꯍꯥꯏ, ꯅꯪꯒꯤ ꯋꯥꯗꯣ ꯀꯗꯥꯏꯗꯅꯣꯃ ꯁꯣꯏꯔꯦꯀꯣ꯫ ꯅꯨꯄꯥꯗꯣ ꯐꯔꯁꯨ ꯅꯆꯥꯅꯨꯄꯤ ꯑꯁꯤꯗꯤ ꯃꯤꯒꯤ ꯃꯆꯥꯗꯨꯒ ꯌꯦꯡꯅꯕꯗ ꯌꯥꯝꯅ ꯅꯣꯞꯄꯤ꯫ ꯍꯌꯦꯡ ꯇꯨꯡꯗ ꯋꯥ ꯊꯣꯛꯇꯧꯕ ꯊꯕꯛꯇꯤ ꯇꯧꯕ ꯌꯥꯔꯣꯏ꯫ ꯃꯤꯒꯤꯁꯨ ꯑꯩꯒꯤꯁꯨ ꯀꯥꯏꯔꯣꯏꯗꯕ ꯑꯣꯏꯅ ꯇꯧꯒꯗꯕꯅꯤ꯫ ꯑꯩꯈꯣꯏꯅ ꯄꯥꯝꯂꯦꯅ ꯍꯦꯛꯇ ꯍꯥꯊꯨ ꯍꯥꯊꯨ ꯇꯧꯕꯁꯨ ꯐꯖꯃꯟꯗꯦ꯫ ꯃꯤꯅ ꯋꯥ ꯃꯊꯛ ꯍꯦꯛꯇ ꯊꯥꯡꯈꯤꯒꯗꯧꯔꯤꯕꯅꯤ꯫ ꯑꯩꯁꯨ ꯈꯪꯉꯦ ꯃꯗꯨ ꯄꯨꯝꯕ꯫ ꯑꯩꯅ ꯐꯅꯕ ꯂꯣꯏꯅ ꯁꯤꯟꯖꯒꯦ꯫ ꯇꯨꯡꯗ ꯑꯩꯈꯣꯏꯗꯁꯨ ꯁꯣꯛꯂꯣꯏꯗꯕ, ꯑꯗꯨꯒ ꯅꯨꯄꯥ ꯃꯌꯨꯝꯒꯤ ꯃꯤꯅꯁꯨ ꯅꯨꯡꯉꯥꯏꯔꯣꯏꯗꯕ ꯊꯕꯛ ꯑꯃꯠꯇ ꯊꯣꯛꯇꯅꯕ ꯇꯧꯔꯒ ꯂꯣꯏꯔꯦ꯫ ꯃꯁꯤꯒꯤꯗꯃꯛꯇ ꯃꯣꯏ ꯄꯥꯕꯅ ꯀꯩꯁꯨ ꯍꯦꯟꯅ ꯈꯟꯖꯟꯕꯤꯔꯨꯅꯨꯗ꯫ ꯑꯩꯅ ꯍꯥꯏꯖꯕ ꯋꯥꯁꯤꯗ ꯌꯥꯔꯦꯗ ꯍꯥꯏꯕꯤꯌꯨ꯫ ꯃꯃꯥ, ꯂꯨꯍꯣꯡꯕ ꯍꯥꯏꯕꯁꯤ ꯌꯥꯝꯅ ꯂꯨꯕꯅꯤ꯫ ꯄꯨꯟꯁꯤꯒꯤ ꯍꯔꯥꯎ ꯅꯨꯡꯉꯥꯏꯕ, ꯑꯋꯥ ꯑꯅꯥ ꯄꯨꯝꯕ, ꯃꯁꯤꯅ ꯂꯥꯏꯕꯛ ꯂꯦꯞꯇꯧꯔꯤꯕꯅꯤ꯫ ꯅꯨꯄꯥꯗꯣ ꯐꯖꯅ ꯃꯨꯟꯅ ꯈꯪꯂꯒ ꯊꯥꯖꯁꯤ꯫ ꯏꯆꯥꯅ ꯍꯌꯦꯡꯋꯥꯏ ꯋꯥꯔꯛꯂꯕꯗꯤ ꯅꯪꯁꯨ ꯑꯩꯁꯨ ꯅꯨꯡꯉꯥꯏꯔꯣꯏ꯫ ꯑꯗꯨꯅ ꯅꯪꯒꯤ ꯋꯥꯗꯣ ꯍꯥꯟꯅ ꯑꯃꯨꯛꯇ ꯄꯨꯟꯅ ꯈꯟꯅꯈꯤꯁꯤ꯫ ꯑꯗꯨꯒ ꯋꯥꯔꯣꯏꯁꯤꯟ ꯑꯃ ꯄꯨꯔꯛꯅꯕ ꯇꯧꯁꯤ꯫ ꯏꯆꯦ ꯇꯥꯊꯣꯠꯀꯤ ꯃꯕꯨꯡꯒꯤ ꯃꯆꯥꯅꯨꯄꯥꯅꯤ ꯍꯥꯏꯕꯅꯤ꯫ ꯑꯩꯁꯨ ꯅꯨꯄꯥꯗꯨꯒꯤ ꯃꯇꯥꯡꯗ ꯃꯤꯗ ꯌꯥꯝ ꯀꯨꯞꯊꯅ ꯍꯪꯂꯤꯕꯅꯤ꯫ ꯑꯩꯒꯁꯨ ꯅꯣꯡꯃ ꯊꯦꯡꯅꯔꯕꯅꯤ꯫ ꯌꯥꯝ ꯐꯈ꯭ꯔꯕ ꯑꯉꯥꯡꯅꯤ꯫ ꯑꯩꯈꯣꯏꯒꯤ ꯏꯌꯥ ꯑꯣꯏꯕꯗ ꯄꯪꯅꯣꯞ ꯅꯣꯞꯂꯣꯏ꯫" ꯃꯦꯝꯃꯅ ꯀꯨꯜꯂꯗ ꯒꯤꯔꯤ ꯒꯤꯔꯤ ꯇꯛꯄꯗꯒꯤ ꯀꯨꯜꯂꯁꯨ ꯀꯣꯟꯅꯊꯪꯗ ꯌꯥꯔꯦ꯫ ꯃꯦꯝꯃꯅ ꯃꯆꯥ ꯂꯨꯍꯣꯡꯅꯕ ꯍꯥꯞꯅꯕ ꯍꯥꯏꯗꯨꯅ ꯈꯥ ꯋꯥꯡ ꯀꯣꯏꯆꯦꯟ ꯆꯦꯟꯗꯨꯅ ꯄꯣꯠ ꯂꯩꯁꯤꯟꯕ ꯍꯧꯔꯦ꯫ ꯅꯨꯄꯥ ꯃꯌꯨꯝꯂꯣꯝꯒꯤꯁꯨ ꯂꯨꯍꯣꯡꯅꯕ ꯍꯥꯏꯗꯨꯅ ꯌꯨꯝ ꯀꯩ ꯁꯦꯝꯖꯤꯟ ꯁꯥꯖꯤꯟꯕ ꯍꯧꯔꯝꯃꯤ꯫ "ꯊꯦꯝꯕꯨꯡ, ꯌꯨꯝ ꯀꯩ ꯁꯦꯝꯖꯤꯟꯕꯁꯨ ꯑꯌꯥꯝꯕ ꯂꯣꯏꯁꯤꯜꯂꯦ꯫ ꯑꯗꯣ ꯂꯨꯍꯣꯡꯕꯅ ꯀꯔꯝ ꯀꯥꯟꯗ ꯇꯥꯔꯕ?" ꯃꯈꯣꯏ ꯌꯨꯝꯂꯣꯟꯅꯕꯒꯤ ꯑꯍꯜ ꯑꯃꯅ ꯍꯪꯂꯛꯄꯅꯤ꯫ ꯊꯦꯝꯕꯨꯡꯁꯨ ꯇꯞꯅ ꯑꯗꯨꯝ ꯈꯨꯝꯃꯤ꯫ "ꯏꯄꯥꯜ, ꯅꯨꯃꯤꯠ ꯍꯨꯝꯅꯤꯇ ꯉꯥꯏꯔꯦ꯫ ꯑꯊꯨꯕꯤꯗ ꯑꯗꯨꯝ ꯁꯤꯜꯂꯦ꯫" "ꯑꯣ, ꯐꯩ ꯐꯩ꯫ ꯅꯪꯁꯨ ꯅꯨꯄꯤ ꯊꯤꯗꯕꯤ ꯂꯩꯔꯛꯂꯤꯁꯤ ꯐꯅꯗꯤ ꯀꯨꯏꯔꯦꯗꯣ꯫ ꯆꯍꯤꯗꯨꯁꯨ ꯑꯉꯥꯡ ꯅꯠꯇ꯭ꯔꯦꯗꯣ꯫ ꯍꯟꯗꯛ ꯅꯪ ꯂꯨꯍꯣꯡꯅꯤ ꯇꯥꯕꯗ ꯑꯩꯈꯣꯏ ꯃꯌꯥꯝꯗꯤ ꯉꯛꯄꯅ ꯈꯝ ꯊꯦꯡꯂꯕꯅꯤ꯫" ꯊꯦꯝꯕꯨꯡꯁꯨ ꯅꯣꯛꯂꯒ ꯋꯥ ꯃꯈꯥ ꯇꯥꯗ ꯇꯨꯃꯤꯟꯅ ꯂꯩꯈ꯭ꯔꯦ꯫ ꯑꯁꯨꯝꯅ ꯅꯣꯡꯃ ꯅꯤꯅꯤ ꯍꯧꯖꯤꯟꯈ꯭ꯔꯦ꯫ ꯂꯨꯍꯣꯡꯕ ꯅꯨꯃꯤꯠꯀꯤ ꯑꯌꯨꯛꯇꯅꯤ꯫ ꯂꯩꯁꯤꯒꯤ ꯏꯃꯨꯡꯗꯨ ꯀꯣꯏꯂꯥꯡ ꯍꯦꯛ ꯂꯥꯡꯏ꯫ ꯂꯨꯍꯣꯡꯕ ꯂꯣꯏꯗꯨꯅ ꯅꯨꯄꯤ ꯊꯤꯜꯂꯝꯗꯥꯏꯅꯤ꯫ ꯃꯃꯥ ꯃꯆꯥꯗꯨ ꯀꯣꯟꯁꯤꯟꯅꯗꯨꯅ ꯀꯞꯃꯤꯟꯅꯔꯤ꯫ "ꯏꯃꯥ, ꯅꯪ ꯑꯩ ꯂꯩꯇ꯭ꯔꯗꯤ ꯀꯅꯥꯗ ꯈꯠꯅꯕ ꯍꯧꯅꯤ? ꯅꯪꯗꯤ ꯑꯩ ꯌꯥꯎꯗ꯭ꯔꯗꯤ ꯍꯤꯡꯕ ꯉꯝꯗꯕꯅꯦ꯫ ꯑꯩꯁꯨ ꯈꯜꯂꯤꯕꯅꯦ, ꯀꯝꯗꯧꯅ ꯅꯪ ꯌꯥꯎꯗꯅ ꯂꯩꯒꯅꯤ ꯍꯥꯏꯅ꯫" ꯑꯋꯥꯕ ꯃꯔꯛ ꯑꯗꯨꯗ ꯃꯃꯥ ꯃꯆꯥꯒꯤ ꯋꯥꯔꯤꯗꯨꯗ ꯀꯞꯂꯝꯕ ꯃꯤ ꯃꯈꯩꯁꯨ ꯋꯥ ꯂꯥꯎꯅ ꯅꯣꯛꯂꯝꯃꯤ꯫ ꯃꯃꯥ ꯃꯆꯥꯗꯨꯅꯗꯤ ꯌꯥꯝ ꯅꯨꯡꯉꯥꯏꯇꯅ ꯍꯥꯏꯅꯕꯅꯤ, ꯑꯗꯨꯕꯨ ꯑꯇꯥꯕ ꯃꯤꯅꯗꯤ ꯐꯥꯒꯤ ꯑꯣꯏꯅ ꯈꯜꯂꯝꯃꯤ꯫ ꯑꯁꯨꯝꯅ ꯂꯨꯍꯣꯡꯕꯁꯨ ꯇꯦꯛꯇ ꯀꯥꯏꯗꯅ ꯂꯣꯏꯁꯤꯟꯈ꯭ꯔꯦ꯫ ꯂꯩꯁꯤꯅ ꯄꯥꯝꯖꯕꯗꯨꯁꯨ ꯊꯣꯛꯂꯔꯦ꯫ ꯊꯦꯝꯕꯨꯡꯗꯣ ꯈꯔꯗꯤ ꯄꯪꯉꯤ, ꯑꯗꯨꯕꯨ ꯃꯔꯧ ꯃꯁꯤꯡ ꯌꯥꯝꯅ ꯂꯩꯕꯅꯤꯅ ꯂꯩꯁꯤꯗ ꯑꯋꯥꯕ ꯍꯥꯏꯕꯗꯨ ꯂꯩꯔꯝꯗꯦ꯫ ꯅꯣꯡꯃ ꯂꯩꯁꯤꯅ ꯃꯄꯨꯔꯣꯏꯕꯗ ꯋꯥ ꯈꯔ ꯍꯥꯏꯔꯝꯃꯤ꯫ "ꯑꯩ ꯋꯥ ꯑꯃꯇ ꯍꯥꯏꯖꯒꯦꯕ꯫" "ꯍꯥꯏꯌꯣ, ꯀꯩ ꯋꯥꯅꯣ?" "ꯑꯇꯩ ꯅꯠꯇꯦꯗ, ꯑꯩꯈꯣꯏ ꯏꯃꯨꯡꯒꯤ ꯊꯕꯛ ꯃꯇꯦꯡ ꯄꯥꯡꯅꯕ ꯃꯤ ꯑꯝꯇ ꯊꯝꯁꯦ꯫ ꯆꯥꯎꯈ꯭ꯔꯕ ꯌꯨꯝꯁꯦ ꯑꯩ ꯏꯊꯟꯇꯅ ꯁꯤꯠꯄ ꯁꯦꯡꯕ ꯇꯧꯕꯁꯦ ꯌꯥꯝ ꯋꯥꯏ꯫ ꯊꯕꯛ ꯃꯌꯥꯝꯁꯦ ꯂꯣꯏꯁꯤꯟꯅꯕ ꯍꯣꯠꯅꯕꯗ ꯄꯣꯊꯥꯕꯁꯨ ꯁꯪꯗ꯭ꯔꯦ꯫" ꯇꯁꯦꯡꯕꯒꯤꯁꯨ ꯂꯩꯁꯤ ꯂꯨꯍꯣꯡꯕꯗꯒꯤ ꯌꯥꯝꯅ ꯑꯣꯜꯂꯕꯅꯤ꯫ ꯏꯃꯨꯡꯒꯤ ꯀꯨꯞꯅꯣꯝ ꯃꯌꯥꯝ ꯑꯃ ꯇꯧꯅꯕ ꯍꯣꯠꯅꯕꯗ ꯄꯣꯊꯥꯕ ꯁꯪꯗ꯭ꯔꯕꯅꯤ꯫ ꯊꯦꯝꯕꯨꯡꯁꯨ ꯂꯩꯁꯤꯅ ꯍꯥꯏꯔꯤ ꯋꯥꯗꯣ ꯌꯥꯔꯝꯃꯤ꯫ "ꯍꯣꯏ, ꯍꯣꯏ, ꯅꯪꯅ ꯂꯩꯃꯤꯟꯅꯕꯗ ꯅꯨꯡꯉꯥꯏꯒꯗꯕ ꯃꯤ ꯑꯃ ꯍꯦꯛ ꯊꯤꯔꯣ꯫ ꯑꯗꯨꯒ ꯑꯗꯨꯝ ꯊꯝꯂꯁꯤ꯫" ꯂꯩꯁꯤ ꯍꯔꯥꯎꯅ, "ꯍꯌꯦꯡꯗꯒꯤ ꯂꯩꯍꯜꯂꯒꯦ꯫ ꯑꯩꯅꯕꯨꯗꯤ ꯍꯥꯟꯅ ꯂꯩꯒꯗꯕ ꯃꯤꯗꯣ ꯍꯥꯏꯐꯦꯠ ꯋꯥ ꯍꯧꯗꯣꯛꯂꯨꯔꯕꯅꯤ꯫" "ꯐꯔꯦ, ꯐꯔꯦ꯫" ꯑꯁꯨꯝꯅ ꯂꯩꯁꯤꯅ ꯁꯤꯟꯗꯨꯅ ꯏꯃꯨꯡꯒꯤ ꯃꯇꯦꯡ ꯄꯥꯡꯅꯕ ꯃꯤ ꯑꯃꯁꯨ ꯊꯝꯕꯗꯒꯤ ꯂꯩꯁꯤꯁꯨ ꯍꯧꯖꯤꯛꯇꯤ ꯄꯣꯊꯥꯕ ꯐꯪꯖꯔꯦ꯫ ꯃꯥꯅ ꯄꯥꯝꯖꯔꯝꯕ ꯃꯈꯨꯠꯇ ꯍꯥꯝꯂꯒ ꯆꯥꯕ ꯍꯥꯏꯕꯗꯣ ꯊꯣꯛꯂꯦ꯫ ꯁꯣꯝꯗꯁꯨ ꯃꯦꯝꯃꯗꯣ ꯃꯆꯥꯅꯨꯄꯤꯅ ꯃꯌꯨꯝ ꯍꯦꯛ ꯄꯥꯟꯈꯤꯕꯗꯒꯤ ꯃꯥꯒꯤ ꯍꯥꯟꯅꯒꯤ ꯍꯩꯅꯕꯤꯗꯣ ꯂꯣꯏꯅ ꯊꯥꯗꯣꯛꯂꯦ꯫ ꯃꯄꯨꯔꯣꯏꯕꯒ ꯏꯪꯅ ꯅꯨꯡꯉꯥꯏꯅ ꯂꯩꯃꯤꯟꯅꯔꯝꯃꯤ꯫